My dear students, good morning. ꯑꯉꯥꯡꯖꯥ, ꯁꯥꯔꯒꯤ ꯃꯃꯥꯡꯒꯤ ꯀ꯭ꯂꯥꯁꯇ ꯗꯥꯛꯇꯔ ꯂꯃꯥꯕꯝ ꯀꯃꯜꯒꯤ ꯁꯤꯂꯪ ꯍꯥꯏꯔꯤꯕ ꯄꯔꯥꯁꯦ ꯇꯥꯛꯄ ꯍꯧꯈ꯭ꯔꯦ꯫ ꯍꯥꯏꯔꯤꯕ ꯄꯔꯥꯁꯤꯒꯤ ꯄꯦꯖ ꯅꯝꯕꯔ 26ꯀꯤ ꯑꯔꯣꯏꯕ ꯁꯦꯟꯇꯦꯟꯁꯀꯤ ꯑꯔꯣꯏꯕ ꯃꯌꯦꯛꯁꯤꯗꯩꯗ ꯌꯦꯡꯁꯤꯀꯣ꯫ ꯃꯁꯤꯗꯒꯤ ꯇꯥꯛꯄ ꯍꯧꯒꯗꯧꯅꯤꯀꯣ꯫ ꯔꯥꯖꯄꯠꯀꯤ, ꯌꯦꯡꯁꯤꯀꯣ, ꯔꯥꯖꯄꯠꯀꯤ ꯅꯥꯛ ꯌꯦꯠꯇ ꯗꯨꯀꯥꯟ ꯄꯔꯦꯡ ꯄꯔꯦꯡ ꯂꯩꯔꯤꯕ ꯗꯨꯀꯥꯟ ꯈꯨꯗꯤꯡꯗ ꯃꯈꯜ ꯃꯈꯥ ꯑꯌꯥꯝꯕ ꯂꯨꯔꯕ ꯄꯣꯠ ꯆꯩ ꯁꯦꯝ ꯁꯥꯗꯨꯅ ꯊꯝꯂꯤꯕ, ꯂꯝꯕꯦꯜ ꯃꯌꯥ ꯃꯌꯥꯗ ꯏꯂꯦꯛꯇ꯭ꯔꯤꯛꯀꯤ ꯊꯥꯎꯃꯩꯅ ꯉꯥꯜꯂꯤꯕ ꯀꯌꯥꯗ ꯅꯤꯡꯊꯤꯖꯔꯕꯅꯣ꯫ ꯁꯤꯂꯪꯒꯤ ꯐꯖꯕ ꯉꯥꯛꯇꯅꯤꯀꯣ ꯑꯉꯥꯡꯖꯥ, ꯁꯤꯗꯩꯁꯤꯗꯩꯗ ꯁꯩꯊꯥꯔꯛꯏꯁꯦ꯫ ꯒ꯭ꯌꯥꯟ ꯇꯥꯏꯀꯣ? ꯃꯥꯒꯤ ꯅꯦꯆꯔꯦꯜ ꯄ꯭ꯔꯀꯤꯇꯤꯒꯤ ꯃꯍꯧꯁꯥꯒꯤ ꯑꯣꯏꯅ ꯐꯖꯕ ꯑꯃꯗꯤ ꯈꯨꯠꯁꯦꯝꯒꯤ ꯑꯣꯏꯅ ꯐꯖꯕ ꯑꯅꯤꯗꯨꯕꯨꯅꯤ ꯃꯁꯤꯗꯩꯗ ꯆꯥꯡꯗꯝꯅꯔꯛꯏꯁꯦ꯫ ꯍꯥꯏꯔꯤꯕ ꯄ꯭ꯔꯀꯤꯇꯤꯁꯤꯅ ꯐꯖꯔꯒꯗꯤ ꯑꯩꯈꯣꯏꯒꯤ ꯈꯨꯠꯁꯦꯝꯒꯤ ꯆꯥꯎꯈꯠꯄꯁꯦ ꯋꯥꯠꯀꯗꯣꯏꯅꯦꯕ꯫ ꯑꯗꯨꯒ ꯍꯥꯏꯕꯗꯤ ꯄ꯭ꯔꯀꯤꯇꯤꯒ ꯈꯨꯠꯁꯦꯝꯒꯁꯦ ꯑꯅꯤꯁꯤꯗꯤ ꯑꯣꯄꯣꯖꯤꯠꯅꯦꯕꯀꯣ꯫ ꯍꯥꯏꯕꯗꯤ ꯑꯩꯈꯣꯏꯒꯤ ꯄ꯭ꯔꯀꯤꯇꯤꯒꯤꯗ ꯂꯩꯖꯔꯝꯃꯤꯕ ꯄꯣꯠꯁꯤꯡꯗꯣ ꯁꯨꯝ ꯁꯨꯝ ꯌꯩꯈꯥꯏ ꯊꯤꯡꯒꯥꯏꯔꯒ ꯈꯨꯠꯁꯦꯝꯒꯤ ꯄꯣꯠ ꯆꯩꯁꯤꯡꯁꯦ ꯁꯨꯝ ꯁꯨꯝ ꯁꯦꯝꯃꯛꯀꯗꯣꯏꯅꯤ꯫ ꯑꯗꯨꯗꯨꯅꯅꯤꯀꯣ ꯄ꯭ꯔꯀꯤꯇꯤꯒ ꯈꯨꯠꯁꯦꯝꯒꯗꯤ ꯌꯦꯛꯅꯕꯅꯦꯅ ꯍꯥꯏꯔꯤꯁꯦ꯫ ꯑꯗꯨꯕꯨ ꯍꯥꯏꯔꯤꯕ ꯁꯤꯂꯪ ꯍꯥꯏꯔꯤꯕ ꯂꯝꯁꯤꯗꯩꯗꯗꯤ ꯄ꯭ꯔꯀꯤꯇꯤ ꯑꯃꯗꯤ ꯈꯨꯠꯁꯦꯝꯒꯤ ꯐꯖꯕ ꯑꯅꯤꯃꯛꯁꯦ ꯃꯁꯤꯁꯤꯅ ꯄꯤꯛ ꯊꯟꯅ ꯂꯩ, ꯑꯃꯐꯥꯎꯕ ꯋꯥꯠꯇꯦ ꯍꯥꯏꯕꯗꯨꯒꯤ ꯃꯇꯥꯡꯗ ꯃꯃꯥꯡꯒꯤ ꯀ꯭ꯂꯥꯁꯇꯁꯨ ꯑꯗꯨꯝ ꯅꯩꯅꯈ꯭ꯔꯦꯀꯣ꯫ ꯑꯗꯨꯅ ꯔꯥꯖꯄꯠꯀꯤ ꯅꯥꯛ ꯌꯦꯠꯇ ꯗꯨꯀꯥꯟ ꯄꯔꯦꯡ ꯄꯔꯦꯡ ꯂꯩꯔꯤꯕ ꯗꯨꯀꯥꯟ ꯈꯨꯗꯤꯡꯗ ꯃꯈꯜ ꯃꯈꯥ ꯑꯌꯥꯝꯕ ꯂꯨꯔꯕ ꯄꯣꯠ ꯆꯩ ꯁꯦꯝ ꯁꯥꯗꯨꯅ ꯊꯝꯂꯤꯕ, ꯂꯝꯕꯦꯜ ꯃꯌꯥ ꯃꯌꯥꯗ ꯏꯂꯦꯛꯇ꯭ꯔꯤꯛꯀꯤ ꯊꯥꯎꯃꯩꯅ ꯉꯥꯜꯂꯤꯕ ꯀꯌꯥꯗ ꯅꯤꯡꯊꯤꯖꯕꯅꯣ꯫ ꯑꯗꯨꯒ ꯔꯥꯖꯄꯠꯇꯒꯤ ꯈꯖꯤꯛꯇꯪ ꯆꯠꯊꯣꯛꯇꯨꯅ ꯈꯔ ꯊꯥꯞꯅ ꯌꯦꯡꯂꯕꯗꯤ ꯎꯒꯅꯤ, ꯎꯆꯥꯟ ꯄꯥꯝꯕꯤ ꯃꯛꯇ ꯄꯔꯦꯡ ꯄꯔꯦꯡ ꯍꯧꯈ꯭ꯔꯦ꯫ ꯑꯅꯛꯄꯗ, ꯑꯊꯥꯞꯄꯗ, ꯆꯤꯡꯊꯛꯇ, ꯆꯤꯡꯃꯥꯏꯗ ꯎꯆꯥꯟ ꯄꯥꯝꯕꯤ ꯉꯥꯛꯇꯅꯤ꯫ ꯃꯤꯠꯅ ꯌꯦꯡꯕꯗ ꯃꯤꯠꯌꯦꯡ ꯇꯥꯝꯈ꯭ꯔꯤꯕ ꯂꯝꯗꯝ ꯑꯗꯨ ꯐꯥꯎꯕ ꯎꯆꯥꯟ ꯄꯥꯝꯕꯤ ꯍꯧꯈ꯭ꯔꯦ꯫ ꯃꯔꯛ ꯃꯔꯛꯇ ꯈꯥꯡꯄꯣꯛꯁꯪ ꯑꯃ ꯑꯅꯤꯗꯪ ꯂꯟꯅ ꯂꯟꯅ ꯎꯆꯥꯟ ꯄꯥꯝꯕꯤꯒꯤ ꯃꯔꯨꯝꯗ ꯂꯩꯔꯤ꯫ ꯂꯩꯇꯦꯝ ꯃꯥꯟꯅꯕ ꯀꯥꯡꯖꯩꯕꯨꯡꯗ ꯊꯥꯞꯅ ꯁꯟꯗꯣꯛꯈ꯭ꯔꯤꯕ ꯂꯝꯍꯥꯡꯗ ꯁꯟ, ꯁꯒꯣꯜ, ꯍꯥꯃꯦꯡꯅꯆꯤꯡꯕ ꯌꯨꯝꯁꯥꯅ ꯁꯖꯤꯛ ꯆꯥꯔꯤ꯫ ꯃꯐꯝ ꯃꯐꯝꯗ ꯆꯤꯡꯗꯒꯤ ꯊꯥꯛ ꯊꯥꯛ ꯅꯥꯏꯅ ꯆꯦꯟꯊꯔꯛꯄ ꯏꯐꯨꯠꯀꯤ ꯅꯨꯡꯁꯤꯔꯕ ꯈꯣꯟꯖꯦꯜꯅ ꯅꯨꯡꯁꯤꯠ ꯄꯨꯛꯅꯤꯡ ꯁꯨꯝꯍꯠꯂꯤ꯫ ꯍꯥꯏꯔꯤꯕꯁꯤꯡꯁꯦ ꯄ꯭ꯔꯀꯤꯇꯤꯒꯤ ꯐꯖꯕ ꯉꯥꯛꯇꯅꯤꯀꯣ꯫ ꯒ꯭ꯌꯥꯟ ꯇꯥꯏꯀꯣ? ꯍꯥꯏꯔꯤꯕ ꯈꯨꯗꯤꯡꯃꯛꯁꯤꯡꯁꯦ ꯄ꯭ꯔꯀꯤꯇꯤꯒꯤ ꯐꯖꯕ ꯉꯥꯛꯇꯅꯤ꯫ ꯑꯩꯈꯣꯏꯒꯤ ꯔꯥꯖꯄꯠ ꯅꯠꯇ꯭ꯔꯥ? ꯑꯩꯈꯣꯏꯒꯤ ꯔꯥꯖ, ꯃꯨꯟꯅ ꯇꯥꯁꯤꯀꯣ, ꯃꯥꯒꯤ ꯍꯌꯦꯡ ꯁꯤꯂꯣꯡꯒꯤ ꯀꯣ, ꯄ꯭ꯔꯀꯤꯇꯤꯒꯤ ꯐꯖꯕ ꯑꯃꯗꯤ ꯈꯨꯠꯁꯦꯝꯒꯤ ꯐꯖꯕ ꯑꯅꯤꯗꯣ ꯆꯥꯡꯗꯝꯅꯗꯨꯅ ꯏꯌꯨ, ꯑꯃꯗꯤ ꯁꯤꯂꯣꯡꯒꯤ ꯄ꯭ꯔꯀꯤꯇꯤꯒꯤ ꯐꯖꯕꯗꯣ ꯏꯌꯨ ꯑꯃꯗꯤ ꯈꯨꯠꯁꯦꯝꯒꯤ ꯐꯖꯕꯗꯣ ꯏꯌꯣꯅ ꯍꯪꯉꯛꯀꯗꯣꯏꯅꯤ꯫ ꯑꯗꯨ ꯍꯪꯉꯛꯄ ꯃꯇꯝꯗꯩꯗ ꯀꯣ, ꯑꯗꯨ ꯍꯪꯉꯛꯄ ꯃꯇꯝꯗꯩꯗ ꯈꯪꯕ ꯉꯝꯅꯅꯕꯒꯤꯗꯃꯛꯇ ꯃꯨꯟꯅ ꯃꯨꯟꯅ ꯌꯦꯡꯁꯤꯀꯣ꯫ ꯍꯥꯏꯔꯤꯕ ꯔꯥꯖꯄꯠꯁꯦ ꯃꯁꯤꯗꯒꯤ ꯈꯖꯤꯛꯇꯪ ꯆꯠꯊꯣꯛꯇꯨꯅꯅꯦ, ꯈꯔ ꯊꯥꯞꯅ ꯌꯦꯡꯂꯕꯗꯤ ꯑꯩꯈꯣꯏꯅ ꯀꯔꯤ ꯎꯒꯅꯤꯅ ꯍꯪꯉꯛꯄ ꯇꯥꯔꯒꯗꯤ, ꯎꯆꯥꯟ ꯄꯥꯝꯕꯤ ꯄꯔꯦꯡ ꯄꯔꯦꯡ ꯍꯧꯕ ꯎꯒꯅꯤꯅ ꯑꯃꯨꯛ ꯈꯨꯝꯒꯗꯣꯏꯕ, 1 ꯃꯥꯔꯛꯇ ꯍꯪꯉꯛꯑꯒꯗꯤ꯫ ꯒ꯭ꯌꯥꯟ ꯇꯥꯔꯦꯀꯣ? 1 ꯃꯥꯔꯛꯇ ꯍꯪꯉꯛꯑꯒ ꯔꯥꯖꯄꯠꯇꯒꯤ ꯈꯔ ꯆꯠꯊꯣꯛꯂꯒ ꯌꯦꯡꯕ ꯃꯇꯝꯗ ꯀꯔꯤ ꯎꯒꯅꯤ ꯍꯥꯏꯔꯒꯗꯤ, ꯎꯆꯥꯟ ꯄꯥꯝꯕꯤꯁꯤꯡꯅ ꯄꯔꯦꯡ ꯄꯔꯦꯡ ꯍꯧꯕ ꯎꯒꯅꯤꯅ ꯈꯨꯝꯒꯗꯣꯏꯅꯤ꯫ ꯑꯗꯨꯒ ꯑꯁꯥꯡꯕꯗ ꯍꯪꯉꯛꯄ 2 ꯃꯥꯔꯛꯁꯇ, 3 ꯃꯥꯔꯛꯁꯇ, ꯏꯚꯟ 4 ꯃꯥꯔꯛ, 5 ꯃꯥꯔꯛꯁ ꯐꯥꯎꯗ ꯍꯪꯕ ꯌꯥꯈ꯭ꯔꯦ꯫ ꯃꯗꯨꯃꯥꯏꯅ ꯁꯥꯡꯅ ꯍꯪꯉꯛꯄ ꯃꯇꯝꯗ ꯈꯨꯝꯒꯗꯕ ꯄꯥꯎꯈꯨꯝꯗꯨꯒꯤꯅꯤꯀꯣ ꯍꯥꯏꯔꯛꯀꯦꯀꯣ, ꯃꯨꯟꯅ ꯇꯥꯁꯤꯀꯣ꯫ ꯔꯥꯖꯄꯠꯇꯒꯤ ꯈꯖꯤꯛꯇꯪ ꯆꯠꯊꯣꯛꯇꯨꯅ ꯈꯔ ꯊꯥꯞꯅ ꯌꯦꯡꯂꯕꯗꯤ ꯎꯒꯅꯤ, ꯎꯆꯥꯟ ꯄꯥꯝꯕꯤꯃꯛꯇ ꯄꯔꯦꯡ ꯄꯔꯦꯡ ꯍꯧꯈ꯭ꯔꯦ꯫ ꯑꯅꯛꯄꯗ, ꯑꯊꯥꯞꯄꯗ, ꯆꯤꯡꯊꯛꯇ, ꯆꯤꯡꯃꯥꯏꯗ ꯎꯆꯥꯟ ꯄꯥꯝꯕꯤ ꯉꯥꯛꯇꯅꯤ꯫ ꯃꯤꯠꯅ ꯌꯦꯡꯕꯗ ꯃꯤꯠꯌꯦꯡ ꯇꯥꯝꯈ꯭ꯔꯤꯕ ꯂꯝꯗꯝ ꯑꯗꯨ ꯐꯥꯎꯕ ꯎꯆꯥꯟ ꯄꯥꯝꯕꯤ ꯍꯧꯈ꯭ꯔꯤ꯫ ꯃꯔꯛ ꯃꯔꯛꯇ ꯈꯥꯡꯄꯣꯛꯁꯪ ꯑꯃ ꯑꯅꯤꯗꯪ ꯂꯟꯅ ꯂꯟꯅ ꯎꯆꯥꯟ ꯄꯥꯝꯕꯤꯒꯤ ꯃꯔꯨꯝꯗ ꯂꯩꯔꯦ꯫ ꯍꯥꯏꯔꯤꯕ ꯎꯆꯥꯟ ꯄꯥꯝꯕꯤꯗꯨꯒꯤ ꯃꯔꯨꯝꯗ ꯃꯔꯛ ꯃꯔꯛꯇ ꯀꯔꯤ ꯎꯒꯦ ꯍꯥꯏꯕ ꯇꯥꯔꯒꯗꯤ ꯈꯥꯡꯄꯣꯛꯁꯪ ꯎꯏꯌꯦꯅ ꯍꯥꯏꯒꯗꯣꯏꯅꯤꯀꯣ꯫ ꯒ꯭ꯌꯥꯟ ꯇꯥꯕ꯭ꯔꯥ? ꯎꯆꯥꯟ ꯄꯥꯝꯕꯤꯗꯨꯒꯤ ꯃꯔꯛꯇ ꯂꯟꯅ ꯂꯟꯅ ꯎꯔꯤꯕꯗꯨ ꯀꯔꯤ ꯄꯣꯠꯅꯣ ꯍꯥꯏꯕ ꯇꯥꯔꯒꯗꯤ ꯈꯥꯡꯄꯣꯛꯁꯪ ꯑꯅ ꯑꯃꯨꯛ ꯂꯥꯛꯀꯗꯣꯏꯕ꯫ ꯂꯩꯇꯦꯝ ꯃꯥꯟꯅꯕ ꯀꯥꯡꯖꯩꯕꯨꯡꯗ ꯊꯥꯞꯅ ꯁꯟꯗꯣꯛꯈ꯭ꯔꯤꯕ ꯂꯝꯍꯥꯡꯗ ꯁꯜ, ꯁꯒꯣꯜ, ꯍꯥꯃꯦꯡꯅꯆꯤꯡꯕ ꯌꯨꯝꯁꯥꯅ ꯁꯖꯤꯛ ꯆꯥꯔꯤ꯫ ꯒ꯭ꯌꯥꯟ ꯇꯥꯔꯦꯀꯣ? ꯑꯗꯨꯒ ꯂꯩꯇꯦꯝ ꯃꯥꯟꯅꯕ ꯀꯥꯡꯖꯩꯕꯨꯡꯗ ꯊꯥꯞꯅ ꯁꯟꯗꯣꯛꯈ꯭ꯔꯤꯕ ꯂꯝꯍꯥꯡꯗ ꯁꯜ, ꯁꯒꯣꯜ, ꯍꯥꯃꯦꯡꯅꯆꯤꯡꯕ ꯌꯨꯝꯁꯥꯅ ꯁꯖꯤꯛ ꯆꯥꯔꯤ꯫ ꯃꯐꯝ ꯃꯐꯝꯗ ꯆꯤꯡꯗꯒꯤ ꯊꯥꯛ ꯊꯥꯛ ꯅꯥꯏꯅ ꯆꯦꯟꯊꯔꯛꯄ ꯏꯐꯨꯠꯀꯤ ꯅꯨꯡꯁꯤꯔꯕ ꯈꯣꯟꯖꯦꯜꯅ ꯄꯨꯛꯅꯤꯡ ꯁꯨꯝꯍꯠꯂꯤ꯫ ꯑꯩꯈꯣꯏꯅ ꯏꯁꯤꯡ ꯀꯣ, ꯆ꯭ꯔꯣꯡ ꯆ꯭ꯔꯣꯡ ꯆꯦꯟꯊꯔꯛꯄꯒꯤ ꯌꯥꯝꯅ ꯅꯨꯡꯁꯤꯕ ꯃꯈꯣꯜꯗꯨꯕꯨꯅꯤꯀꯣ꯫ ꯒ꯭ꯌꯥꯟ ꯇꯥꯕ꯭ꯔꯥ? ꯑꯩꯈꯣꯏꯅ ꯑꯩꯈꯣꯏꯒꯤ ꯃꯅꯤꯄꯨꯔꯒꯤꯗ ꯍꯥꯏꯔꯒꯁꯨ ꯏꯅꯛ ꯅꯛꯄꯗ ꯃꯌꯥꯝꯅ ꯉꯥꯏꯍꯥꯛꯇ ꯉꯥꯏꯍꯥꯛꯇꯅ ꯆꯠꯅꯔꯕ ꯑꯩꯈꯣꯏꯒꯤ ꯁꯥꯗꯨ ꯆꯤꯔꯨ ꯋꯥꯇꯔꯐꯣꯜꯗꯣ, ꯑꯗꯨꯗꯩꯗ ꯏꯁꯤꯡ ꯆꯦꯟꯊꯔꯛꯄ ꯃꯇꯝꯗ ꯏꯁꯤꯡ ꯆꯦꯟꯊꯔꯛꯄꯒꯤ ꯃꯈꯣꯜꯗꯣ ꯇꯥꯕꯗꯁꯨ ꯌꯥꯝꯅ ꯅꯨꯡꯁꯤꯕ ꯐꯥꯎꯋꯤꯗꯅꯀꯣ, ꯑꯗꯨꯒ ꯐꯁꯨ ꯌꯥꯝ ꯐꯖꯩꯗꯅꯀꯣ, ꯆꯪꯁꯤꯜꯂꯒ ꯌꯦꯡꯕ ꯃꯇꯝꯗ꯫ ꯑꯗꯨꯗꯒꯤ ꯅꯥꯀꯜ ꯑꯃꯔꯣꯝꯗ ꯑꯃꯨꯛ ꯌꯦꯡꯁꯤꯟꯈꯤꯕꯗ ꯌꯨꯝ ꯀꯩ, ꯐꯨꯔꯥ ꯗꯂꯥꯟ, ꯂꯥꯏꯔꯤꯛ ꯇꯝꯐꯝ ꯁꯪ, ꯅꯥꯇ꯭ꯌ ꯃꯟꯗꯤꯔ ꯑꯁꯤꯅ ꯄꯔꯦꯡ ꯂꯦꯡꯈꯤ꯫ ꯅꯥꯀꯜ ꯑꯃꯗꯅ ꯁꯍꯔꯒꯤ ꯀꯣ, ꯍꯥꯏꯕꯗꯤ ꯈꯨꯠꯁꯦꯝꯒꯤ ꯐꯖꯕ, ꯑꯗꯨꯒ ꯅꯥꯀꯜ ꯑꯃꯗꯅ ꯄ꯭ꯔꯀꯤꯇꯤꯒꯤ ꯐꯖꯕꯅꯤꯀꯣ ꯁꯤꯂꯣꯡꯁꯤꯗ ꯂꯩꯔꯤꯁꯦ, ꯍꯥꯏꯕꯗꯤ ꯄ꯭ꯔꯀꯤꯇꯤ ꯑꯃꯗꯤ ꯈꯨꯠꯁꯦꯝꯒꯤ ꯐꯖꯕ ꯑꯅꯤꯃꯛꯅ ꯄꯨꯟꯁꯤꯜꯂꯒ ꯁꯦꯝꯕꯅꯤ꯫ ꯒ꯭ꯌꯥꯟ ꯇꯥꯏꯀꯣ? ꯈꯨꯠꯁꯦꯝꯒꯤ ꯐꯖꯕꯁꯨ ꯋꯥꯠꯇꯕ, ꯑꯗꯨꯒ ꯈꯨꯠꯁꯦꯝꯒꯤ ꯐꯖꯕꯁꯨ ꯋꯥꯠꯇꯕ ꯑꯃꯗꯤ ꯄ꯭ꯔꯀꯤꯇꯤ ꯃꯍꯧꯁꯥ ꯂꯥꯏꯔꯦꯝꯕꯤꯒꯤ ꯐꯖꯕꯁꯨ ꯋꯥꯠꯇꯕ, ꯌꯦꯡꯕꯒꯤ ꯄꯦꯟꯕ ꯅꯥꯏꯗꯕ ꯌꯥꯝꯅ ꯐꯖꯕ ꯂꯝ ꯑꯃꯅꯤ ꯍꯥꯏꯕꯗꯨꯕꯨꯅꯤꯀꯣ ꯁꯤꯡꯊꯥꯔꯤꯁꯦ꯫ ꯑꯃꯨꯛꯀ ꯍꯟꯅ ꯄꯥꯔꯛꯀꯦ꯫ ꯑꯗꯨꯗꯒꯤ ꯅꯥꯀꯜ ꯑꯃꯔꯣꯝꯗ ꯑꯃꯨꯛ ꯌꯦꯡꯁꯤꯟꯈꯤꯕꯗ ꯌꯨꯝ ꯀꯩ, ꯐꯨꯔꯥ ꯗꯂꯥꯟ, ꯂꯥꯏꯔꯤꯛ ꯇꯝꯐꯝ ꯁꯪ, ꯅꯥꯇ꯭ꯌ ꯃꯟꯗꯤꯔ ꯑꯁꯤꯅ ꯄꯔꯦꯡ ꯂꯦꯡꯈꯤ꯫ ꯄ꯭ꯔꯀꯤꯇꯤꯒꯤ ꯅꯤꯡꯊꯤꯖꯕ ꯑꯃꯁꯨꯡ ꯈꯨꯠꯁꯦꯝꯒꯤ ꯐꯖꯕ ꯑꯅꯤꯃꯛꯄꯨ ꯄꯨꯂꯞꯅ ꯌꯦꯡꯒꯦ ꯍꯥꯏꯔꯕꯗꯤ ꯃꯗꯨꯒꯤ ꯃꯇꯤꯛ ꯆꯥꯕ ꯃꯐꯝ ꯁꯤꯂꯪ ꯑꯁꯤ ꯑꯃꯅꯤ꯫ ꯁꯍꯔꯒꯤ ꯃꯌꯥꯏꯗ ꯄꯥꯠ ꯃꯆꯥ ꯑꯃꯅ ꯈꯨꯠꯁꯦꯝꯒꯤ ꯐꯖꯕꯒꯤ ꯈꯝ ꯊꯦꯡꯅ ꯎꯠꯂꯦ꯫ ꯁꯤꯗꯁꯨ ꯑꯗꯨꯝ ꯍꯥꯏꯔꯦꯀꯣ, ꯅꯍꯥꯟ ꯇꯥꯛꯄ ꯍꯧꯔꯛꯄꯗꯒꯤ ꯍꯥꯏꯕꯗꯣ, ꯑꯗꯨ ꯁꯤꯒꯤ ꯄꯔꯦꯡꯁꯤꯗꯩꯗ ꯂꯣꯏꯅꯅꯕ ꯁꯨꯞꯆꯟꯈꯔꯦ꯫ ꯑꯃꯨꯛꯇꯪꯒ ꯍꯥꯏꯔꯛꯀꯦ꯫ ꯄ꯭ꯔꯀꯤꯇꯤꯒꯤ ꯅꯤꯡꯊꯤꯖꯕ ꯑꯃꯁꯨꯡ ꯈꯨꯠꯁꯦꯝꯒꯤ ꯐꯖꯕ ꯑꯅꯤꯃꯛꯄꯨ ꯄꯨꯂꯞꯅ ꯌꯦꯡꯒꯦ ꯍꯥꯏꯔꯕꯗꯤ ꯃꯗꯨꯒꯤ ꯃꯇꯤꯛ ꯆꯥꯕ ꯃꯐꯝ ꯁꯤꯂꯪ ꯑꯁꯤ ꯑꯃꯅꯤ꯫ ꯌꯥꯔꯦꯀꯣ꯫ ꯁꯍꯔꯒꯤ ꯃꯌꯥꯏꯗ ꯄꯥꯠ ꯃꯆꯥ ꯑꯃꯅ ꯈꯨꯠꯁꯦꯝꯒꯤ ꯐꯖꯕꯒꯤ ꯈꯝ ꯊꯦꯡꯕ ꯎꯠꯂꯤꯑꯕ ꯀꯣ꯫ ꯁꯍꯔꯁꯤꯒꯤ ꯃꯌꯥꯏꯗ ꯄꯥꯠ ꯃꯆꯥ ꯑꯃ ꯂꯩꯌꯦꯕꯀꯣ꯫ ꯃꯁꯤꯁꯤꯒꯤ ꯄꯥꯠ ꯃꯆꯥꯁꯤꯅ ꯑꯩꯈꯣꯏꯒꯤ ꯈꯨꯠꯁꯦꯝꯒꯤ ꯐꯖꯕꯒꯤꯅꯦ ꯈꯝ ꯊꯦꯡꯕꯗꯣ ꯑꯃꯨꯛ ꯃꯥꯅ ꯈꯝ ꯊꯦꯡꯅ ꯐꯖꯍꯜꯂꯦꯕ꯫ ꯂꯨꯔꯕ ꯏꯁꯤꯡꯅ ꯆꯥꯡꯖꯧ ꯃꯥꯟꯅꯔꯕ ꯄꯥꯠ ꯑꯁꯤꯒꯤ ꯃꯄꯥꯟ ꯃꯄꯥꯟꯗ ꯃꯈꯜ ꯃꯈꯥ ꯑꯌꯥꯝꯕ ꯂꯩꯄꯥꯜꯅ ꯃꯥꯒꯤ ꯃꯥꯒꯤ ꯃꯇꯝꯅꯤ, ꯃꯇꯝ ꯅꯠꯇꯦ ꯍꯥꯏꯕ ꯋꯥꯈꯜ ꯇꯧꯗꯅ ꯀꯨꯝꯒꯤ ꯀꯥꯂꯦꯟ ꯅꯥꯏꯗꯅ ꯁꯥꯠꯂꯤ꯫ ꯃꯈꯜ ꯃꯈꯥ ꯑꯌꯥꯝꯕ ꯎꯔꯤꯅ ꯎꯆꯥꯟ ꯄꯥꯝꯕꯤ ꯃꯈꯣꯡꯗꯒꯤ ꯃꯇꯣꯟ ꯐꯥꯎꯕ ꯊꯨꯡꯅ ꯌꯦꯠꯍꯜꯂꯤ꯫ ꯃꯆꯤ ꯃꯆꯤꯗ ꯎꯔꯤ ꯎꯅꯥ ꯑꯄꯨꯡꯕꯅ ꯀꯣꯏꯁꯤꯟꯕ ꯈꯥꯡꯄꯣꯛ ꯃꯅꯨꯡꯗ ꯉꯥꯅꯨ ꯀꯥꯡꯉꯥ ꯌꯣꯛꯂꯤ, ꯉꯥꯅꯨ ꯀꯥꯡꯉꯥ ꯌꯣꯜꯂꯤ꯫ ꯄꯥꯠ ꯃꯌꯥꯏꯗ ꯃꯐꯝ ꯃꯐꯝꯗ ꯁꯥꯠꯀꯥꯏꯕ ꯂꯩꯁꯨꯅ ꯂꯩꯇꯦꯡꯂꯕ ꯂꯩꯄꯨꯡ ꯈꯔꯅ ꯊꯥꯞꯅ ꯎꯕ ꯁꯃꯨꯗ꯭ꯔ ꯃꯌꯥꯏꯗ ꯂꯩꯕ ꯗꯤꯞ ꯄꯔꯦꯡꯒꯤ ꯃꯇꯧꯒꯨꯝꯅ ꯅꯤꯡꯊꯤꯖꯔꯤ꯫ ꯊꯥꯕꯜ ꯐꯔꯕ ꯑꯍꯤꯡꯗ ꯃꯄꯥꯟꯗ ꯍꯧꯕ ꯎ ꯋꯥ ꯂꯩꯁꯨ ꯄꯥꯝꯕꯤꯒꯤ ꯃꯃꯤ ꯄꯥꯠꯀꯤ ꯏꯁꯤꯡ ꯃꯅꯨꯡꯗ ꯇꯥꯔꯤ꯫ ꯅꯨꯡꯁꯤꯠꯅ ꯂꯤꯔꯤ ꯂꯤꯔꯤ ꯁꯤꯠꯂꯛꯄꯗ ꯏꯁꯤꯡ ꯏꯊꯛ ꯍꯧꯔꯛꯇꯨꯅ ꯇꯥꯔꯤꯕ ꯃꯃꯤ ꯑꯗꯨ ꯍꯥꯏꯔꯞ ꯍꯥꯏ ꯍꯨꯝꯕꯒꯨꯝ ꯎꯔꯤ꯫ ꯚꯥꯔꯠꯀꯤ ꯃꯅꯨꯡꯗ ꯃꯃꯤꯡ ꯆꯠꯄ ꯌꯦꯛ ꯈꯣꯠꯄ ꯍꯩꯕ ꯅꯨꯄꯥ ꯑꯃꯅ ꯃꯄꯨꯛꯅꯤꯡꯅ ꯁꯥꯖꯤꯟꯗꯨꯅ ꯄꯥꯠꯀꯤ ꯃꯅꯨꯡꯗ ꯃꯁꯤꯅ ꯃꯐꯖꯔꯦ ꯍꯥꯏꯅ ꯆꯤꯇ꯭ꯔ ꯑꯃ ꯌꯦꯛꯇꯨꯅꯁꯨ ꯄꯥꯠ ꯑꯁꯤꯒꯤ ꯆꯤꯇ꯭ꯔꯗꯒꯤ ꯊꯣꯏꯗꯣꯛꯅ ꯍꯦꯟꯒꯅꯤ ꯍꯥꯏꯕ ꯊꯥꯖꯗꯦꯕꯀꯣ꯫ ꯍꯥꯏꯔꯤꯕ ꯃꯥꯒꯤ ꯐꯖꯕ ꯉꯥꯛꯇꯅꯤꯀꯣ, ꯄꯥꯠꯇꯨꯒꯤ ꯐꯖꯕ꯫ ꯁꯤꯂꯣꯡꯗ ꯂꯩꯔꯤꯕ ꯄꯥꯠꯇꯨꯒꯤ ꯐꯖꯕꯒꯤ ꯃꯔꯝꯗ ꯁꯨꯒꯥꯏꯅ ꯏꯌꯨ, ꯅꯠꯇ꯭ꯔꯒꯅ ꯁꯟꯗꯣꯛꯅ ꯏꯌꯨꯅ ꯍꯥꯏꯕ ꯇꯥꯔꯒꯗꯤ ꯁꯤ ꯏꯒꯗꯣꯏꯅꯤꯀꯣ꯫ ꯒ꯭ꯌꯥꯟ ꯇꯥꯔꯦꯀꯣ? ꯑꯃꯨꯛꯇꯪꯒ ꯍꯟꯅ ꯄꯥꯔꯛꯀꯦ꯫ ꯁꯍꯔꯒꯤ ꯃꯌꯥꯏꯗ, ꯁꯤꯗ ꯌꯦꯡꯁꯤꯀꯣ, ꯁꯍꯔꯒꯤ ꯃꯌꯥꯏꯗ ꯄꯥꯠ ꯃꯆꯥ ꯑꯃꯅ ꯈꯨꯠꯁꯦꯝꯒꯤ ꯐꯖꯕꯒꯤ ꯈꯝ ꯊꯦꯡꯅ ꯎꯠꯂꯤ꯫ ꯂꯨꯔꯕ ꯏꯁꯤꯡꯅ ꯆꯥꯡꯖꯧ ꯃꯥꯟꯅꯔꯕ ꯄꯥꯠ ꯑꯁꯤꯒꯤ ꯃꯄꯥꯟ ꯃꯄꯥꯟꯗ ꯃꯈꯜ ꯃꯈꯥ ꯑꯌꯥꯝꯕ ꯂꯩꯄꯥꯜꯅ ꯃꯥꯒꯤ ꯃꯥꯒꯤ ꯃꯇꯝꯅꯤ, ꯃꯇꯝ ꯅꯠꯇꯦ ꯍꯥꯏꯕ ꯋꯥꯈꯜ ꯇꯧꯗꯅ ꯀꯨꯝꯕꯤ ꯀꯥꯂꯦꯜ ꯅꯥꯏꯗꯅ ꯁꯥꯠꯂꯤ꯫ ꯃꯈꯜ ꯃꯈꯥ ꯑꯌꯥꯝꯕ ꯎꯔꯤꯅ ꯎꯆꯥꯟ ꯄꯥꯝꯕꯤ ꯃꯈꯣꯡꯗꯒꯤ ꯃꯇꯣꯟ ꯐꯥꯎꯕ ꯊꯨꯡꯅ ꯌꯦꯠꯍꯜꯂꯤ꯫ ꯃꯆꯤ ꯃꯆꯤꯗ ꯎꯔꯤ ꯎꯅꯥ ꯑꯄꯨꯡꯕꯅ ꯀꯣꯏꯁꯤꯟꯕ ꯈꯥꯡꯄꯣꯛ ꯃꯅꯨꯡꯗ ꯉꯥꯅꯨ ꯀꯥꯡꯉꯥ ꯌꯣꯜꯂꯤ꯫ ꯄꯥꯠ ꯃꯌꯥꯏꯗ ꯃꯐꯝ ꯃꯐꯝꯗ ꯁꯥꯠꯀꯥꯏꯕ ꯂꯩ ꯁꯨꯅ ꯂꯩꯇꯦꯡꯂꯕ ꯂꯩꯄꯨꯡ ꯈꯔꯅ ꯊꯥꯞꯅ ꯎꯕ ꯁꯃꯨꯗ꯭ꯔ ꯃꯌꯥꯏꯗ ꯂꯩꯕ ꯗꯤꯞ ꯄꯔꯦꯡꯒꯤ ꯃꯇꯧꯒꯨꯝꯅ ꯅꯤꯡꯊꯤꯖꯔꯤ꯫ ꯊꯥꯕꯜ ꯐꯔꯕ ꯑꯍꯤꯡꯗ ꯃꯄꯥꯟꯗ ꯍꯧꯕ ꯎ ꯋꯥ ꯂꯩꯁꯨ ꯄꯥꯝꯕꯤꯒꯤ ꯃꯃꯤ ꯄꯥꯠꯀꯤ ꯏꯁꯤꯡ ꯃꯅꯨꯡꯗ ꯇꯥꯔꯤ꯫ ꯅꯨꯡꯁꯤꯠꯅ ꯂꯤꯔꯤ ꯂꯤꯔꯤ ꯁꯤꯠꯂꯛꯄꯗ ꯏꯁꯤꯡ ꯏꯊꯛ ꯍꯧꯔꯛꯇꯨꯅ ꯇꯥꯔꯤꯕ ꯃꯃꯤ ꯑꯗꯨ ꯍꯥꯏꯔꯞ ꯍꯥꯏ ꯍꯨꯝꯕꯒꯨꯝꯅ ꯎꯔꯤ꯫ ꯚꯥꯔꯠꯀꯤ ꯃꯅꯨꯡꯗ ꯃꯃꯤꯡ ꯆꯠꯄ ꯌꯦꯛ ꯈꯣꯠꯄ ꯍꯩꯕ ꯅꯨꯄꯥ ꯑꯃꯅ ꯃꯄꯨꯛꯅꯤꯡꯅ ꯁꯥꯖꯤꯟꯗꯨꯅ ꯄꯥꯠꯀꯤ ꯃꯅꯨꯡꯗ ꯃꯁꯤꯅ ꯃꯐꯖꯔꯦ ꯍꯥꯏꯅ ꯆꯤꯇ꯭ꯔ ꯑꯃ ꯌꯦꯛꯇꯨꯅꯁꯨ ꯄꯥꯠ ꯑꯁꯤꯒꯤ ꯆꯤꯇ꯭ꯔꯗꯒꯤ ꯊꯣꯏꯗꯣꯛꯅ ꯍꯦꯟꯒꯅꯤ ꯍꯥꯏꯕ ꯊꯥꯖꯗꯦ꯫ ꯁꯤꯂꯪꯒꯤ ꯄꯥꯠꯀꯤ ꯐꯖꯕꯒꯤ ꯃꯔꯝꯗ ꯏꯌꯨ ꯍꯥꯏꯔꯒꯗꯤ ꯁꯤ ꯈꯨꯝꯒꯗꯣꯏꯅꯤ꯫ ꯌꯥꯔꯦꯀꯣ ꯑꯉꯥꯡꯖꯥꯎ? ꯅꯦꯛꯁ꯫ ꯑꯗꯨꯒ ꯃꯥꯏꯀꯩ ꯑꯃꯔꯣꯝꯗ ꯃꯍꯧꯁꯥꯒꯤ ꯐꯤꯕꯝꯒꯤ ꯈꯝ ꯊꯦꯡꯅ ꯅꯤꯡꯊꯤꯖꯕ ꯈꯨꯗꯝꯒꯤ ꯃꯔꯛꯇ ꯑꯋꯥꯡꯕ ꯆꯤꯡꯗꯣꯜꯗꯒꯤ ꯂꯤꯛꯂꯥꯏ ꯃꯍꯤ ꯆꯦꯟꯕꯒꯨꯝꯅ ꯆꯦꯟꯊꯔꯛꯂꯤꯕ ꯕꯤꯗꯜ ꯖꯜ ꯄ꯭ꯔꯄꯥꯠ ꯑꯁꯤ ꯑꯃꯅꯤ꯫ ꯑꯃꯨꯛꯀ ꯍꯟꯅ ꯄꯥꯒꯦ꯫ ꯑꯗꯨꯒ ꯃꯥꯏꯀꯩ ꯑꯃꯔꯣꯝꯗ, ꯍꯧꯖꯤꯛ ꯍꯥꯏꯔꯤꯕꯁꯤꯡꯗꯨꯅ ꯈꯨꯠꯁꯦꯝꯒꯤ ꯐꯖꯕꯅꯤ, ꯑꯗꯨꯒ ꯍꯧꯖꯤꯛ ꯑꯃꯨꯛ ꯄ꯭ꯔꯀꯤꯇꯤꯒꯤ ꯃꯍꯧꯁꯥ ꯂꯥꯏꯔꯦꯝꯕꯤꯒꯤ ꯐꯖꯕ ꯅꯥꯀꯜ ꯑꯃꯔꯣꯝꯗ ꯑꯃꯨꯛ ꯂꯥꯛꯑꯦꯀꯣ꯫ ꯑꯗꯨꯒ ꯃꯥꯏꯀꯩ ꯑꯃꯔꯣꯝꯗ ꯃꯍꯧꯁꯥꯒꯤ ꯐꯤꯕꯝꯒꯤ ꯈꯝ ꯊꯦꯡꯅ ꯅꯤꯡꯊꯤꯖꯕ ꯈꯨꯗꯝꯒꯤ ꯃꯔꯛꯇ ꯑꯋꯥꯡꯕ ꯆꯤꯡꯗꯣꯜꯗꯒꯤ ꯂꯤꯛꯂꯥꯏ ꯃꯍꯤ ꯆꯦꯟꯕꯒꯨꯝꯅ ꯆꯦꯟꯊꯔꯛꯂꯤꯕ ꯕꯤꯗꯟ ꯖꯜ ꯄ꯭ꯔꯄꯥꯠ ꯑꯁꯤ ꯑꯃꯅꯦꯕꯀꯣ꯫ ꯃꯥꯒꯤ ꯃꯥꯒꯤ ꯅꯥꯀꯜ ꯃꯥꯏꯀꯩ ꯃꯔꯤꯗꯣ, ꯃꯥꯏꯀꯩ ꯃꯔꯤꯗꯨꯒꯤ ꯃꯥꯏꯀꯩ ꯃꯥꯏꯀꯩꯁꯤꯡꯗꯨꯒꯤ ꯐꯖ ꯐꯖꯕꯁꯤꯡꯗꯨꯅꯤꯀꯣ ꯁꯨꯝ ꯁꯨꯝ ꯁꯩꯊꯥꯔꯛꯏꯁꯦ꯫ ꯄ꯭ꯔꯀꯤꯇꯤꯒꯤ ꯐꯖꯕ, ꯃꯍꯧꯁꯥꯒꯤ ꯐꯖꯕꯁꯤꯡꯗꯣ꯫ ꯚꯥꯔꯠꯀꯤ ꯑꯊꯣꯏꯕ ꯀꯕꯤ ꯑꯃꯅ ꯀꯜꯄꯅꯥꯒꯤ ꯃꯤꯠꯅ ꯌꯦꯡꯗꯨꯅ ꯃꯍꯥꯛꯀꯤ ꯄꯨꯛꯅꯤꯡꯒꯤ ꯑꯆꯤꯛꯄ ꯂꯝꯗꯝꯗ ꯐꯖꯕꯅ ꯃꯁꯤ ꯃꯉꯥꯏꯔꯦ ꯍꯥꯏꯅ ꯖꯜꯄ꯭ꯔꯄꯥꯠ ꯑꯗꯨ ꯌꯦꯛꯇꯨꯅꯁꯨ ꯕꯤꯗꯟꯒꯤ ꯗ꯭ꯔꯤꯁ꯭ꯌꯗꯤ ꯃꯗꯨꯗꯒꯤ ꯊꯣꯏꯅ ꯍꯟꯊꯒꯅꯤ ꯍꯥꯏꯅ ꯅꯤꯡꯗꯦꯕ꯫ ꯒ꯭ꯌꯥꯟ ꯇꯥꯔꯦꯀꯣ? ꯍꯥꯏꯕꯗꯤ ꯑꯁꯨꯛꯀꯤ ꯃꯇꯤꯛ ꯐꯖꯔꯦ ꯁꯤꯅꯤ꯫ ꯒ꯭ꯌꯥꯟ ꯇꯥꯔꯦꯀꯣ? ꯑꯍꯩꯕ ꯆꯤꯇ꯭ꯔꯀꯥꯔ ꯑꯃꯅ ꯐꯖꯔꯦ ꯍꯥꯏꯅ ꯌꯦꯛꯑꯒꯁꯨ, ꯌꯦꯛꯏꯕ ꯂꯥꯏꯗꯣ ꯃꯗꯨꯗꯒꯤ ꯀꯩꯁꯨ ꯑꯁꯦꯡꯕꯗꯨꯅ ꯀꯩꯁꯨ ꯍꯟꯊꯔꯣꯏꯕ꯫ ꯀꯕꯤꯒꯤ ꯄꯨꯛꯅꯤꯡ ꯂꯩꯀꯣꯜꯗ ꯀꯜꯄꯅꯥꯒꯤ ꯄꯥꯡꯒꯜꯅ ꯅꯤꯡꯊꯤꯖꯅ ꯊꯥꯈ꯭ꯔꯤꯕ ꯂꯩꯁꯨ ꯎꯔꯤ ꯋꯥꯔꯤꯅꯆꯤꯡꯕ ꯑꯗꯨ ꯃꯁꯥꯃꯛꯅ ꯆꯤꯇ꯭ꯔꯀꯥꯔ ꯑꯣꯏꯗꯨꯅꯁꯨ ꯇꯨꯂꯤꯀꯥ ꯖꯟꯇ꯭ꯔꯒꯤ ꯃꯇꯦꯡꯅ ꯑꯗꯨꯛ ꯐꯖꯕ ꯐꯖꯅ ꯌꯦꯛꯄ ꯉꯝꯗꯦ꯫ ꯃꯔꯝ ꯑꯁꯤꯅ ꯇꯥꯏꯕꯪꯄꯥꯟꯒꯤ ꯑꯊꯣꯏꯕ ꯀꯕꯤꯅ ꯃꯥꯒꯤ ꯂꯩꯀꯣꯟꯗ ꯃꯍꯧꯁꯥꯅ ꯁꯦꯝꯈ꯭ꯔꯕ ꯖꯟꯇ꯭ꯔꯄꯥꯠ ꯑꯗꯨ ꯑꯃꯒ ꯀꯅꯥꯒꯨꯝꯕ ꯆꯤꯇ꯭ꯔꯀꯥꯔ ꯑꯃꯅ ꯌꯦꯛꯄ ꯄꯥꯠ ꯑꯃꯒ ꯆꯥꯡꯗꯝꯅꯕ ꯌꯥꯕ ꯅꯠꯇꯦꯕ꯫ ꯒ꯭ꯌꯥꯟ ꯇꯥꯏꯀꯣ? ꯈꯨꯠꯁꯦꯝꯒꯤ ꯑꯣꯏꯅ ꯑꯌꯦꯛꯄ ꯂꯥꯏꯗꯨꯒ ꯃꯍꯧꯁꯥꯒꯤ ꯑꯣꯏꯅ ꯐꯖꯕꯗꯨꯒ ꯀꯩꯁꯨ ꯆꯥꯡꯗꯝꯅꯕꯗ ꯑꯣꯏꯊꯣꯛꯂꯣꯏ꯫ ꯃꯍꯧꯁꯥꯒꯤ ꯑꯣꯏꯅ ꯐꯖꯕꯗꯣ ꯑꯗꯨꯅ ꯃꯇꯝ ꯄꯨꯝꯅꯃꯛꯇ ꯍꯦꯟꯗꯨꯅꯇ ꯂꯩꯔꯒꯗꯕꯅꯤ ꯍꯥꯏꯕꯗꯨꯕꯨꯅꯤꯀꯣ ꯀꯕꯤꯁꯤꯅ ꯍꯥꯏꯔꯤꯁꯦ꯫ ꯅꯦꯛꯁꯇ ꯌꯦꯡꯁꯦ꯫ ꯅꯩꯅꯕꯒꯤ ꯁꯔꯨꯛꯇ ꯑꯔꯨꯕ ꯋꯥꯍꯩꯒꯤ ꯋꯥꯍꯟꯊꯣꯛꯇ ꯁꯥꯝꯔꯥꯖ꯭ꯌ ꯍꯥꯏꯔꯒꯗꯤ ꯅꯤꯡꯊꯧꯔꯦꯜ ꯄꯥꯟꯕ ꯂꯩꯕꯥꯛꯁꯤꯕꯨ ꯑꯩꯈꯣꯏꯅ ꯁꯥꯝꯔꯥꯖ꯭ꯌ ꯀꯧꯏꯀꯣ꯫ ꯃꯊꯪꯗ ꯄ꯭ꯔꯀꯤꯇꯤ ꯍꯥꯏꯔꯒꯅ ꯃꯍꯧꯁꯥ꯫ ꯅꯦꯛꯁꯇ ꯅꯥꯇ꯭ꯌ ꯃꯟꯗꯤꯔ ꯍꯥꯏꯔꯒꯅ ꯗ꯭ꯔꯃꯥ ꯍꯣꯜ꯫ ꯑꯃꯨꯛꯀ ꯍꯟꯅ ꯍꯥꯏꯒꯦꯀꯣ, ꯅꯥꯇ꯭ꯌ ꯃꯟꯗꯤꯔ ꯍꯥꯏꯔꯒꯅ ꯗ꯭ꯔꯃꯥ ꯍꯣꯜ꯫ ꯆꯤꯇ꯭ꯔ ꯍꯥꯏꯔꯒꯅ ꯑꯌꯦꯛꯄ ꯂꯥꯏ꯫ ꯖꯜ ꯄ꯭ꯔꯄꯥꯠ ꯍꯥꯏꯔꯒꯅ ꯀꯣ, ꯑꯃꯨꯛꯀ ꯍꯟꯅ ꯍꯥꯏꯒꯦ, ꯖꯜ ꯄ꯭ꯔꯄꯥꯠ ꯍꯥꯏꯔꯒꯅ ꯏꯁꯤꯡ ꯆꯥꯏꯕꯤ꯫ ꯖꯟꯇ꯭ꯔ ꯍꯥꯏꯔꯒꯅ ꯈꯨꯠꯂꯥꯏ꯫ ꯄ꯭ꯔꯀꯤꯇꯤ ꯍꯥꯏꯔꯒꯅ ꯃꯍꯧꯁꯥꯒꯤ ꯑꯣꯏꯕ꯫ ꯒꯤꯔꯖꯥ ꯍꯥꯏꯔꯒꯅ ꯆꯔꯆ꯫ ꯔꯥꯖꯄꯠ ꯍꯥꯏꯔꯒꯅ ꯁꯍꯔ ꯑꯆꯧꯕ꯫ ꯗ꯭ꯋꯤꯞ ꯍꯥꯏꯔꯒꯅ ꯏꯁꯤꯡꯅ ꯏꯀꯣꯏ ꯀꯣꯏꯁꯤꯟꯕ ꯀꯪꯐꯥꯜꯒꯤ ꯁꯔꯨ꯫ ꯆꯤꯇ꯭ꯔꯀꯥꯔ ꯍꯥꯏꯔꯒꯅ ꯂꯥꯏ ꯌꯦꯛꯄ ꯃꯤ꯫ ꯇꯨꯂꯤꯀꯥ ꯍꯥꯏꯔꯒꯅ ꯂꯥꯏ ꯌꯦꯛꯄꯗ ꯁꯤꯖꯤꯟꯅꯕ ꯁꯥꯗꯨ ꯑꯣꯔ ꯕ꯭ꯔꯁ꯫ ꯅꯦꯛꯁꯇ ꯂꯃꯈꯥꯡꯗ ꯍꯥꯏꯔꯒꯅ ꯃꯔꯛꯇ ꯍꯥꯏꯕ꯫ ꯌꯥꯔꯦꯀꯣ? ꯑꯗꯨꯅ ꯍꯧꯖꯤꯛ ꯑꯩꯈꯣꯏꯒꯤ ꯍꯧꯖꯤꯛ ꯇꯥꯛꯏꯕꯁꯦ ꯇꯔꯦꯠꯁꯨꯕ ꯄꯔꯥ, ꯁꯤꯂꯪ ꯍꯥꯏꯔꯤꯕ ꯄꯔꯥꯁꯤꯅꯤꯀꯣ꯫ ꯗꯥꯛꯇꯔ ꯂꯃꯥꯕꯝ ꯀꯃꯜꯒꯤ ꯇꯔꯦꯠꯁꯨꯕ ꯄꯔꯥꯅꯤ꯫ ꯑꯗꯨꯅ ꯍꯧꯖꯤꯛ ꯃꯊꯪꯗ ꯂꯥꯛꯀꯗꯧꯔꯤꯕꯁꯤꯅ ꯅꯤꯄꯥꯟꯁꯨꯕ ꯄꯔꯥ꯫ ꯅꯤꯄꯥꯟꯁꯨꯕ ꯄꯔꯥ, ꯅꯥꯎꯁꯨꯝ ꯑꯃꯠꯇꯗꯒꯤ, ꯁꯤ ꯂꯥꯛꯀꯗꯣꯏꯕ꯫ ꯒ꯭ꯌꯥꯟ ꯇꯥꯔꯦꯀꯣ? ꯅꯤꯄꯥꯟꯁꯨꯕ ꯄꯔꯥꯗ ꯅꯥꯎꯁꯨꯝ ꯑꯃꯠꯇꯗꯒꯤ, ꯃꯥꯒꯤ ꯑꯔꯤꯕꯅ ꯃꯥꯡꯊꯣꯏ ꯊꯥꯏꯃꯩ꯫ ꯑꯃꯨꯛꯀ ꯍꯟꯅ ꯍꯥꯏꯒꯦꯀꯣ꯫ ꯍꯧꯖꯤꯛ ꯇꯔꯦꯠꯁꯨꯕ ꯄꯔꯥ ꯁꯤꯂꯪ, ꯗꯥꯛꯇꯔ ꯂꯃꯥꯕꯝ ꯀꯃꯜꯒꯤ ꯄꯔꯥꯁꯦ ꯇꯥꯛꯄ ꯅꯩꯅꯕ ꯂꯣꯏꯔꯦ꯫ ꯑꯗꯨꯅ ꯍꯧꯖꯤꯛ ꯂꯥꯛꯀꯗꯧꯔꯤꯕꯁꯦ ꯅꯤꯄꯥꯟꯁꯨꯕ ꯄꯔꯥ ꯅꯥꯎꯁꯨꯝ ꯑꯃꯠꯇꯗꯒꯤ꯫ ꯃꯥꯒꯤ ꯑꯏꯕ ꯔꯥꯏꯇꯔꯅ ꯃꯥꯏꯊꯣꯏ ꯀꯣ, ꯃꯥꯡꯊꯣꯏ ꯀꯣ, ꯊꯥꯏꯃꯩ꯫ ꯄꯦꯖ ꯅꯝꯕꯔ 31 ꯌꯦꯡꯁꯤꯀꯣ, ꯄꯦꯖ ꯅꯝꯕꯔ 31ꯗ꯫ ꯃꯨꯟꯅ ꯇꯥꯁꯦ, ꯃꯥꯡꯊꯣꯏ ꯊꯥꯏꯃꯩ꯫ ꯃꯥꯡꯊꯣꯏ ꯊꯥꯏꯃꯩ ꯏꯪ ꯁꯣꯛ 1918ꯗ ꯄꯣꯛꯑꯦ, ꯑꯗꯨꯒ ꯏꯪ ꯁꯣꯛ 2002ꯗ ꯅꯣꯡꯒꯥꯈꯤꯑꯕ꯫ ꯑꯃꯨꯛꯀ ꯍꯟꯅ ꯍꯥꯏꯒꯦꯀꯣ, ꯃꯥꯡꯊꯣꯏ ꯊꯥꯏꯃꯩ, MAꯅꯤ, ꯅꯝꯕꯣꯜ ꯃꯥꯏꯕꯝ ꯂꯣꯛꯄ ꯆꯤꯡꯗ ꯄꯣꯛꯏ꯫ ꯃꯃꯩꯊꯪꯗ ꯃꯦꯖꯣꯔ ꯈꯨꯜ ꯏꯝꯐꯥꯜꯗ ꯂꯩꯈꯤ꯫ ꯃꯍꯥꯛ ꯃꯅꯤꯄꯨꯔ ꯁꯔꯀꯥꯔꯒꯤ ꯀꯣꯑꯣꯄꯔꯦꯇꯤꯚ ꯏꯟꯁꯄꯦꯛꯇꯔ ꯑꯣꯏꯔꯝꯕꯗꯒꯤ DM ꯀꯣꯂꯦꯖꯀꯤ ꯍꯤꯁꯇ꯭ꯔꯤꯒꯤ ꯑꯣꯖꯥ ꯑꯣꯏꯈꯤ꯫ DM College of Arts and Commerce ꯀꯣ, ꯀꯃꯔꯁꯀꯤ ꯄ꯭ꯔꯤꯟꯁꯤꯄꯥꯜ ꯑꯣꯏꯅ ꯊꯕꯛꯇꯒꯤ ꯄꯣꯊꯥꯏ꯫ ꯃꯍꯥꯛꯅ ꯀꯕꯨꯏ ꯂꯣꯟꯗ ꯚꯨꯕꯟ ꯆꯤꯡ, ꯃꯊꯪꯗ ꯂꯇꯤꯟꯅꯆꯤꯡꯕ ꯂꯥꯏꯔꯤꯛ ꯏꯔꯝꯃꯤ꯫ ꯃꯁꯤꯒꯤ ꯃꯊꯛꯇ ꯃꯅꯤꯄꯨꯔꯤꯗ ꯋꯥꯔꯦꯡ ꯑꯃꯁꯨꯡ ꯀꯕꯨꯏꯒꯤ ꯈꯨꯅꯨꯡ ꯏꯁꯩ, ꯏꯔꯥꯠ ꯊꯧꯅꯤꯒꯤ ꯃꯔꯝꯗ ꯑꯥꯔꯇꯤꯀꯜ ꯀꯌꯥꯃꯔꯨꯝ ꯏꯔꯝꯃꯤ꯫ ꯃꯍꯥꯛ ꯀꯕꯨꯏ ꯐꯣꯛꯂꯣꯔꯒꯤ ꯄꯟꯗꯤꯠ ꯑꯃꯁꯨꯅꯦꯕ꯫ ꯌꯥꯝꯅ ꯑꯇꯥꯡꯕ ꯔꯥꯏꯇꯔꯅꯤꯀꯣ, ꯌꯥꯝ ꯑꯇꯥꯡꯕ ꯔꯥꯏꯇꯔꯅꯤ꯫ ꯑꯩꯈꯣꯏꯅ ꯍꯦꯛ ꯅꯣꯏꯅ ꯑꯉꯥꯡ ꯑꯣꯏꯔꯤꯉꯩ, ꯄꯤꯛꯏꯉꯩ ꯃꯇꯝꯗꯒꯤ ꯑꯩꯈꯣꯏꯅ ꯃꯅꯤꯄꯨꯔꯤꯗ ꯇꯝꯃꯛꯏꯕ ꯄꯔꯥꯁꯤꯡꯁꯤꯗꯤ ꯑꯌꯥꯝꯕꯅ ꯃꯅꯤꯄꯨꯔꯤ ꯀꯣ, ꯃꯅꯤꯄꯨꯔꯤꯒꯤ ꯔꯥꯏꯇꯔꯁꯤꯡꯅ ꯏꯕ ꯉꯥꯛꯇꯅꯦꯕ꯫ ꯑꯗꯨꯕꯨ ꯁꯤꯒꯤ ꯔꯥꯏꯇꯔꯁꯤꯃꯗꯤ ꯑꯩꯈꯣꯏꯒꯤ, ꯍꯣꯏ, ꯃꯅꯤꯄꯨꯔꯤ ꯃꯆꯥꯕꯨꯗꯤ ꯃꯅꯤꯄꯨꯔꯤ ꯃꯆꯥꯅꯤ, ꯃꯅꯤꯄꯨꯔꯤ ꯃꯆꯥ ꯑꯣꯏꯔꯒꯁꯨ ꯆꯤꯡꯃꯤꯅꯤꯀꯣ꯫ ꯒ꯭ꯌꯥꯟ ꯇꯥꯕ꯭ꯔꯥ? ꯑꯗꯨꯅ ꯃꯨꯟꯅ ꯇꯥꯁꯦ, ꯃꯥꯅ ꯀꯔꯤ ꯍꯥꯏꯔꯤꯕ, ꯀꯔꯤ ꯇꯝꯂꯤꯕ, ꯀꯔꯤ ꯂꯤꯔꯤꯕ ꯍꯥꯏꯕꯗꯣ ꯌꯦꯡꯁꯤ꯫ ꯄꯔꯥ ꯃꯃꯤꯡ: ꯅꯥꯎꯁꯨꯝ ꯑꯃꯠꯇꯗꯒꯤ꯫ ꯌꯦꯡꯁꯤ꯫ ꯃꯅꯤꯄꯨꯔꯒꯤ ꯆꯤꯡꯃꯤ ꯑꯃꯁꯨꯡ ꯇꯝꯃꯤꯒꯤ ꯁꯑꯣꯡ ꯁꯕꯥꯟ, ꯀꯨꯆꯨ ꯀꯨꯃꯦꯜ ꯑꯃꯗꯤ ꯃꯤꯇꯥ ꯅꯥꯇꯥ ꯃꯛꯅꯁꯨ ꯃꯈꯣꯏꯒꯤ ꯍꯧꯔꯛꯐꯝ ꯑꯃꯠꯇꯅꯤ ꯍꯥꯏꯕꯒꯤ ꯄ꯭ꯔꯃꯥꯟ ꯑꯃ ꯐꯖꯅ ꯄꯤꯔꯤꯑꯕ꯫ ꯑꯗꯨꯅ ꯍꯧꯖꯤꯛ ꯄꯔꯥꯁꯤꯒꯤ ꯑꯍꯥꯟꯕ ꯋꯥꯍꯩ ꯄꯔꯦꯡꯃꯛꯇꯗ ꯀꯕꯤꯁꯤꯅ, ꯑꯏꯕꯁꯤꯅ, ꯔꯥꯏꯇꯔꯁꯤꯅ ꯐꯣꯡꯗꯣꯛꯏꯁꯦ, ꯑꯩꯈꯣꯏ ꯃꯅꯤꯄꯨꯔꯗ ꯂꯩꯔꯤꯕ ꯆꯤꯡꯃꯤ ꯇꯝꯃꯤꯁꯤꯡꯁꯦ, ꯒ꯭ꯌꯥꯟ ꯇꯥꯕ꯭ꯔꯥ? ꯂꯩꯐꯝꯒꯤ ꯃꯇꯨꯡ ꯏꯟꯅ ꯆꯤꯡꯃꯤ ꯇꯝꯃꯤ ꯍꯥꯏꯗꯅ ꯑꯣꯏꯖꯈꯤꯕꯅꯤ꯫ ꯑꯩꯈꯣꯏꯁꯦ ꯏꯃꯥ ꯑꯃꯠꯇꯒꯤ ꯃꯆꯥꯅꯤ, ꯏꯃꯥ ꯑꯃꯠꯇꯒꯤ ꯃꯆꯥꯅꯤ, ꯑꯩꯈꯣꯏ ꯑꯃꯠꯇꯅꯤ, ꯑꯩꯈꯣꯏ ꯆꯞ ꯃꯥꯟꯅꯩ ꯍꯥꯏꯕꯗꯨꯕꯨꯅꯤꯀꯣ ꯁꯤꯗꯩꯗ ꯃꯥꯅ ꯐꯣꯡꯗꯣꯛꯏꯁꯦ꯫ ꯏꯃꯥ ꯑꯃꯠꯇꯒꯤ ꯃꯆꯥꯅꯤ, ꯆꯞ ꯃꯥꯟꯅꯩ, ꯑꯩꯈꯣꯏꯁꯦ ꯈꯦꯠꯅꯕ ꯑꯃꯠꯇ ꯂꯩꯇꯦ ꯍꯥꯏꯕꯗꯨꯕꯨꯅꯤꯀꯣ꯫ ꯁꯤꯗꯩꯁꯤꯗꯩꯗ ꯄꯔꯥꯁꯤꯅ ꯑꯗꯨꯝ ꯑꯍꯥꯟꯕ ꯁꯦꯟꯇꯦꯟꯁꯇ ꯐꯣꯡꯗꯣꯛꯑꯦ꯫ ꯁꯤꯒꯤ ꯃꯇꯥꯡꯗꯅꯦꯕ, ꯍꯥꯏꯕꯗꯤ ꯑꯩꯈꯣꯏ ꯏꯃꯥ ꯑꯃꯠꯇꯒꯤ ꯃꯆꯥꯅꯤ, ꯑꯩꯈꯣꯏ ꯏꯆꯤꯜ ꯏꯅꯥꯎꯅꯤ, ꯑꯩꯈꯣꯏ ꯈꯦꯠꯅꯕ ꯀꯔꯤꯁꯨ ꯂꯩꯇꯦ, ꯑꯩꯈꯣꯏ ꯅꯨꯡꯁꯤ ꯆꯥꯟꯅꯅ ꯂꯩꯃꯤꯟꯅꯁꯤ ꯍꯥꯏꯕꯗꯨꯕꯨꯅꯦꯕ ꯐꯣꯡꯗꯣꯛꯏꯁꯦ꯫ ꯒ꯭ꯌꯥꯟ ꯇꯥꯔꯦꯀꯣ? ꯑꯗꯨꯅ ꯅꯥꯎꯁꯨꯝ ꯑꯃꯠꯇꯗꯒꯤ ꯍꯥꯏꯔꯤꯕ ꯄꯔꯥꯁꯤꯗꯩꯗ ꯑꯏꯕꯅ, ꯀꯕꯤꯅ, ꯍꯥꯏꯕꯗꯤ ꯃꯥꯡꯊꯣꯏ ꯊꯥꯏꯃꯩꯅ ꯐꯣꯡꯗꯣꯛꯅꯤꯡꯂꯤꯕꯁꯤ ꯀꯔꯤꯅꯣ ꯍꯥꯏꯕ ꯇꯥꯔꯒꯗꯤ, ꯃꯅꯤꯄꯨꯔꯗ ꯂꯩꯔꯤꯕ ꯑꯩꯈꯣꯏꯒꯤ ꯆꯤꯡꯃꯤ ꯇꯝꯃꯤ ꯑꯩꯈꯣꯏꯁꯦ ꯏꯆꯤꯜ ꯏꯅꯥꯎ ꯀꯣ, ꯄꯣꯛꯃꯤꯟꯅꯕ ꯏꯆꯤꯜ ꯏꯅꯥꯎꯅꯤ꯫ ꯑꯩꯈꯣꯏ ꯈꯦꯠꯅꯕ ꯀꯔꯤꯁꯨ ꯂꯩꯇꯦ꯫ ꯂꯩꯐꯝ ꯈꯦꯠꯅꯕꯒꯤ ꯃꯇꯨꯡ ꯏꯟꯅ ꯆꯤꯡꯃꯤ ꯇꯝꯃꯤ ꯈꯥꯏꯗꯣꯛꯈꯤꯕꯅꯤ ꯍꯥꯏꯅ ꯈꯨꯝꯒꯗꯣꯏꯕ꯫ ꯒ꯭ꯌꯥꯟ ꯇꯥꯔꯦꯀꯣ? ꯑꯃꯨꯛꯇꯪꯒ ꯄꯥꯒꯦ꯫ ꯃꯅꯤꯄꯨꯔꯒꯤ ꯆꯤꯡꯃꯤ ꯑꯃꯁꯨꯡ ꯇꯝꯃꯤꯒꯤ ꯁꯑꯣꯡ ꯁꯕꯥꯟ, ꯀꯨꯆꯨ ꯀꯨꯃꯦꯜ ꯑꯃꯗꯤ ꯃꯤꯇꯥ ꯅꯥꯇꯥꯃꯛꯅꯁꯨ ꯃꯈꯣꯏꯒꯤ ꯍꯧꯔꯛꯐꯝ ꯑꯃꯠꯇꯅꯤ ꯍꯥꯏꯕꯒꯤ ꯄ꯭ꯔꯃꯥꯟ ꯑꯃ ꯐꯖꯅ ꯄꯤꯔꯤꯑꯕ꯫ ꯌꯥꯔꯦꯀꯣ? ꯑꯩꯈꯣꯏ ꯑꯁꯤ ꯀꯥꯡꯂꯨꯞ ꯑꯃꯠꯇꯒꯤ ꯃꯤꯑꯣꯏꯅꯤ ꯍꯥꯏꯕ ꯑꯁꯤꯃꯗꯤ ꯑꯩꯈꯣꯏꯒꯤ ꯁꯛꯆꯨ ꯑꯁꯤꯃꯛꯅꯁꯨ ꯑꯗꯨꯝ ꯆꯦꯟꯅꯕ ꯏꯌꯥ ꯌꯥꯗ꯭ꯔꯕ ꯈꯨꯗꯝ ꯑꯃ ꯑꯣꯏꯔꯕꯅꯦꯕ꯫ ꯃꯄꯥꯟꯒꯤ ꯑꯈꯪ ꯑꯍꯩꯁꯤꯡꯅꯁꯨ ꯑꯩꯈꯣꯏ ꯑꯁꯤꯕꯨ ꯃꯣꯡꯒꯣꯂꯤꯌꯥꯟ ꯀꯥꯡꯂꯨꯞꯀꯤ ꯃꯤꯑꯣꯏꯅꯤ ꯍꯥꯏꯔꯤꯑꯕ꯫ ꯒ꯭ꯌꯥꯟ ꯇꯥꯔꯦꯀꯣ? ꯑꯏꯕꯒꯤ, ꯀꯕꯤꯒꯤ ꯃꯇꯨꯡ ꯏꯟꯅ ꯑꯩꯈꯣꯏ ꯑꯃꯠꯇꯅꯤ ꯍꯥꯏꯕꯁꯦ ꯀꯔꯤ ꯀꯔꯤꯅ ꯐꯣꯡꯗꯣꯛꯀꯦ ꯍꯥꯏꯕ ꯇꯥꯔꯒꯗꯤ, ꯑꯩꯈꯣꯏꯒꯤ ꯁꯑꯣꯡ ꯁꯕꯥꯜ, ꯀꯨꯆꯨ ꯀꯨꯃꯦꯜ, ꯑꯗꯒꯤ ꯃꯤꯇꯥ ꯅꯥꯇꯥ, ꯀꯣ, ꯃꯤꯇꯥ ꯅꯥꯇꯥ ꯍꯥꯏꯔꯤꯕꯁꯤꯡꯁꯤꯅ ꯑꯩꯈꯣꯏ ꯑꯃꯠꯇꯅꯤ ꯍꯥꯏꯕꯗꯨ ꯐꯣꯡꯗꯣꯛꯂꯤꯑꯅ ꯈꯨꯝꯒꯗꯣꯏꯕ꯫ ꯒ꯭ꯌꯥꯟ ꯇꯥꯔꯦꯀꯣ? ꯑꯃꯗꯤ ꯃꯅꯤꯄꯨꯔꯗ ꯂꯩꯔꯤꯕ ꯃꯅꯤꯄꯨꯔꯤꯁꯤꯡꯁꯦ ꯀꯔꯝꯕ ꯃꯤꯑꯣꯏ ꯀꯥꯡꯂꯨꯞꯀꯤ ꯃꯅꯨꯡ ꯆꯟꯒꯦ ꯍꯥꯏꯔꯒꯅ ꯃꯣꯡꯒꯣꯂꯤꯌꯥꯟ ꯀꯥꯡꯂꯨꯞꯀꯤ ꯃꯅꯨꯡ ꯆꯜꯂꯦꯅ ꯈꯨꯝꯒꯗꯣꯏꯕ꯫ ꯌꯥꯔꯦꯀꯣ? ꯅꯦꯛꯁ, ꯑꯅꯤꯁꯨꯕ ꯄꯦꯔꯥꯒ꯭ꯔꯥꯐꯇ ꯑꯃꯨꯛ ꯌꯦꯡꯁꯤ꯫ ꯍꯧꯔꯛꯐꯝꯒꯤ ꯃꯇꯥꯡꯗꯁꯨ ꯑꯩꯈꯣꯏ ꯑꯁꯤ ꯇꯣꯉꯥꯟ ꯇꯣꯉꯥꯟꯕ ꯃꯐꯝꯗꯒꯤ ꯍꯧꯔꯛꯄꯅꯤ ꯍꯥꯏꯅ ꯃꯃꯤ ꯁꯥꯃꯤ ꯈꯜꯂꯨꯕꯃꯛ ꯌꯥꯎꯔꯝꯂꯕꯁꯨ, ꯆꯤꯡ ꯑꯁꯤꯅ ꯑꯩꯈꯣꯏꯒꯤ ꯊꯥꯏꯅꯒꯤ ꯑꯍꯜ ꯂꯃꯟꯁꯤꯡꯒꯤ ꯏꯍꯥꯟ ꯍꯥꯟꯅ ꯁꯩꯗꯥꯡꯐꯝ ꯑꯣꯏꯔꯝꯂꯤꯕꯅꯤ꯫ ꯁꯩꯗꯥꯡꯐꯝ ꯍꯥꯏꯔꯒꯗꯤ ꯆꯪꯖꯐꯝꯗꯨꯕꯨꯅꯤꯀꯣ꯫ ꯍꯧꯖꯤꯛ ꯂꯩꯔꯤꯕ ꯇꯝꯄꯥꯛꯀꯤ ꯑꯀꯣꯏꯕꯗ ꯂꯩꯔꯤꯕ ꯆꯤꯡꯂꯣꯟ ꯃꯥꯄꯜ ꯑꯁꯤꯅ ꯃꯈꯣꯏꯒꯤ ꯑꯍꯥꯟꯕ ꯌꯥꯀꯥꯕꯨꯡ ꯑꯃꯁꯨꯡ ꯈꯣꯡꯗꯥꯐꯝ ꯑꯣꯏꯔꯝꯕꯅꯤ꯫ ꯒ꯭ꯌꯥꯟ ꯇꯥꯏꯀꯣ? ꯃꯨꯟꯅ ꯃꯨꯟꯅ ꯇꯥꯁꯤꯀꯣ꯫ ꯑꯍꯥꯟꯕꯗ ꯑꯩꯈꯣꯏꯒꯤ ꯏꯄꯥ ꯏꯄꯨꯁꯤꯡꯁꯦ ꯀꯗꯥꯏꯗꯒꯤ ꯍꯥꯟꯅ ꯈꯨꯟꯗꯥꯔꯛꯄ ꯍꯧꯔꯛꯀꯦ ꯍꯥꯏꯕ ꯇꯥꯔꯒꯗꯤ ꯀꯣ, ꯁꯩꯗꯥꯡꯉꯛꯄ ꯍꯥꯏꯕꯗꯤ ꯈꯨꯟꯗꯥꯕ ꯍꯧꯔꯛꯀꯦ ꯍꯥꯏꯕ ꯇꯥꯔꯒꯗꯤ ꯆꯤꯡꯗꯒꯤ ꯍꯥꯟꯅ ꯈꯨꯟꯗꯥꯔꯛꯄ ꯍꯧꯋꯦꯅ ꯈꯨꯝꯒꯗꯣꯏꯅꯤꯀꯣ꯫ ꯃꯨꯟꯅ ꯇꯥꯁꯦ꯫ ꯆꯤꯡꯗ ꯃꯇꯧ ꯑꯁꯨꯝꯅ ꯁꯩꯗꯥꯡꯗꯨꯅ ꯂꯩꯈꯤꯕ ꯃꯇꯝ ꯑꯁꯤꯅ ꯑꯩꯈꯣꯏꯒꯤ ꯁꯪꯁꯀ꯭ꯔꯤꯇꯤꯒꯤ ꯑꯍꯥꯟꯕ ꯌꯥꯑꯣꯟꯅꯤ꯫ ꯍꯧꯖꯤꯛ ꯑꯩꯈꯣꯏ ꯈ꯭ꯋꯥꯏꯅ ꯇꯝꯄꯥꯛ ꯍꯥꯏꯔꯒ ꯈꯪꯅꯔꯤꯕ ꯂꯝꯗꯝ ꯑꯁꯤꯗꯤ ꯃꯇꯝ ꯑꯗꯨꯗ ꯆꯥꯡꯖꯧ ꯅꯥꯏꯗ꯭ꯔꯕ ꯏꯁꯤꯡꯒꯤ ꯃꯄꯩ ꯑꯃ ꯑꯣꯏꯔꯝꯃꯤ ꯍꯥꯏꯕꯁꯤꯗꯤ ꯃꯩꯇꯩꯒꯤ ꯑꯔꯤꯕ ꯂꯥꯏꯔꯤꯛ ꯀꯌꯥꯅꯁꯨ ꯄ꯭ꯔꯃꯥꯟ ꯑꯣꯏꯔꯤꯑꯕ꯫ ꯅꯠꯇꯦꯀꯣ? ꯑꯍꯥꯟꯕꯗ ꯑꯩꯈꯣꯏ ꯃꯅꯤꯄꯨꯔꯤꯁꯤꯡꯁꯦ ꯆꯤꯡꯗ ꯈꯨꯟꯗꯥ ꯂꯩꯇꯥꯗꯅ ꯂꯩꯔꯝꯃꯤ꯫ ꯀꯔꯤ ꯃꯔꯝꯒꯤꯗꯃꯛꯇ ꯑꯩꯈꯣꯏ ꯃꯅꯤꯄꯨꯔꯤꯁꯤꯡꯁꯤꯅ ꯆꯤꯡꯗ ꯈꯨꯟꯗꯥ ꯂꯩꯇꯥꯗꯅ ꯂꯩꯔꯝꯃꯤꯕꯒꯤ ꯃꯔꯝ ꯀꯔꯤꯒꯤꯅꯣ ꯍꯥꯏꯕ ꯇꯥꯔꯒꯗꯤ, ꯇꯝꯄꯥꯛꯁꯤꯗꯤ ꯏꯁꯤꯡꯅ ꯄꯨꯛꯊꯨꯝ ꯊꯨꯝꯗꯨꯅ ꯂꯩꯔꯝꯃꯦꯕ, ꯅꯠꯇ꯭ꯔꯥ? ꯍꯧꯖꯤꯛ ꯑꯩꯈꯣꯏꯅ ꯑꯍꯟꯁꯤꯡꯅꯁꯨ ꯑꯗꯨꯝ ꯋꯥꯔꯤ ꯇꯥꯔꯦ, ꯂꯝꯐꯦꯟ ꯄꯥꯠ, ꯄꯣꯔꯣꯝꯄꯥꯠ, ꯅꯠꯇ꯭ꯔꯥ? ꯄꯣꯔꯣꯝꯄꯥꯠꯀꯥꯁꯦ ꯑꯩꯈꯣꯏꯅ ꯑꯔꯤꯕ ꯋꯥꯔꯤꯗ ꯑꯃꯗꯤ ꯑꯩꯈꯣꯏꯅ ꯁꯛꯅꯥꯏꯔꯕꯁꯤꯡꯒꯤ ꯋꯥꯔꯤꯗꯁꯨ ꯑꯗꯨꯝ ꯇꯥꯔꯦꯀꯣ꯫ ꯄꯣꯔꯣꯝ ꯌꯥꯝꯅ ꯂꯩꯔꯝꯕ ꯄꯥꯠꯅꯤ꯫ ꯒ꯭ꯌꯥꯟ ꯇꯥꯏꯀꯣ? ꯆꯔꯥꯡꯁꯦ ꯌꯥꯝ ꯄꯥꯏꯔꯒꯗꯤ ꯆꯔꯥꯡꯁꯦ ꯆꯥꯅꯅꯕꯒꯤꯗꯃꯛꯇ ꯄꯣꯔꯣꯝꯁꯦ ꯆꯣꯡꯈꯠꯂꯛꯑꯦ ꯀꯥꯏꯅ ꯍꯥꯏꯀꯣ꯫ ꯒ꯭ꯌꯥꯟ ꯇꯥꯕ꯭ꯔꯥ? ꯑꯗꯨꯃꯥꯏꯅ ꯆꯔꯥꯡ ꯆꯥꯅꯅꯕꯒꯤ ꯄꯣꯔꯣꯝ ꯆꯣꯡꯈꯠꯂꯛꯄꯁꯤꯗꯩꯗ ꯂꯝꯕꯤ ꯆꯠꯄ ꯃꯤꯁꯤꯡꯁꯤꯅ, ꯂꯝꯕꯤꯗ ꯂꯩꯕ ꯃꯤꯁꯤꯡꯁꯤꯅ ꯄꯣꯔꯣꯝꯒꯗꯣ ꯂꯥꯛꯅꯗꯅꯒ ꯐꯥꯏ ꯀꯥꯏꯅ ꯑꯗꯨꯃꯥꯏꯅ ꯑꯩꯈꯣꯏꯅ ꯁꯨꯝ ꯋꯥꯔꯤꯁꯦ ꯇꯥꯏꯌꯦꯕꯀꯣ꯫ ꯑꯗꯨꯅ ꯄꯣꯔꯣꯝ ꯌꯥꯝꯅ ꯂꯩꯔꯝꯕꯒꯤꯗꯃꯛꯇ ꯄꯣꯔꯣꯝꯄꯥꯠ ꯀꯧꯔꯤꯕꯅꯤ꯫ ꯑꯗꯩ ꯂꯝꯐꯦꯟ ꯄꯥꯠꯀꯥꯁꯦ ꯅꯠꯇ꯭ꯔꯥ, ꯍꯧꯖꯤꯛꯄꯨꯗꯤ ꯄꯨꯀꯪ ꯀꯪꯉꯦ꯫ ꯑꯩꯈꯣꯏꯒꯤ ꯔꯤꯝꯁ ꯍꯣꯁꯄꯤꯇꯥꯜꯒ ꯂꯩꯗꯅ ꯅꯠꯇ꯭ꯔꯥ, ꯍꯧꯖꯤꯛꯇꯤ ꯌꯥꯝꯅ ꯆꯥꯎꯈꯠꯄ, ꯐꯖꯕ, ꯈꯨꯠꯁꯦꯝꯒꯤ ꯑꯣꯏꯕ ꯃꯐꯝ ꯑꯃ ꯑꯣꯏꯔꯦ꯫ ꯑꯗꯨꯕꯨ ꯃꯃꯥꯡꯉꯩꯒꯤ ꯃꯇꯝꯗꯗꯤ ꯂꯣꯏꯅꯃꯛ ꯄꯥꯠ ꯑꯣꯏꯔꯝꯃꯤꯅꯦꯕ, ꯅꯠꯇ꯭ꯔꯥ? ꯂꯝꯐꯦꯟ ꯄꯥꯠ, ꯄꯣꯔꯣꯝꯄꯥꯠ, ꯒ꯭ꯌꯥꯟ ꯇꯥꯏꯀꯣ? ꯑꯗꯨꯅ ꯃꯃꯥꯡꯉꯩꯒꯤ ꯃꯇꯝꯗꯗꯤ ꯑꯩꯈꯣꯏꯒꯤ ꯉꯁꯤ ꯂꯩꯔꯤꯕ ꯇꯝꯄꯥꯛꯁꯤꯡꯁꯦ ꯏꯁꯤꯡꯅ ꯄꯨꯛꯊꯨꯝ ꯊꯨꯝꯃꯝꯃꯤ꯫ ꯏꯁꯤꯡꯅ ꯄꯨꯛꯊꯨꯝ ꯊꯨꯝꯕꯗꯨꯅ ꯃꯔꯝ ꯑꯣꯏꯗꯨꯅ ꯑꯩꯈꯣꯏꯒꯤ ꯃꯃꯥꯡꯉꯩꯒꯤ ꯏꯄꯥ ꯏꯄꯨꯁꯤꯡꯁꯦ ꯃꯁꯤꯁꯤꯅ ꯈꯨꯟꯗꯥ ꯂꯩꯇꯥꯕ ꯍꯧꯔꯝꯕꯁꯦ ꯑꯩꯈꯣꯏꯒꯤ ꯆꯤꯡꯗꯒꯤ ꯍꯥꯟꯅ ꯍꯧꯔꯝꯃꯦꯕ꯫ ꯆꯤꯡꯗꯒꯤ ꯍꯥꯟꯅ ꯍꯧꯔꯒ ꯑꯩꯈꯣꯏꯒꯤ ꯇꯝꯄꯥꯛꯀꯤ ꯏꯁꯤꯡꯗꯣ ꯁꯨꯝ ꯁꯨꯝ ꯀꯪꯉꯛꯄꯗꯒꯤ ꯇꯝꯄꯥꯛꯇ ꯈꯨꯟꯗꯥꯔꯒ ꯑꯃꯨꯛ ꯂꯩꯔꯛꯈꯤꯕꯅꯤ ꯍꯥꯏꯅ ꯂꯧꯅꯩꯀꯣ꯫ ꯑꯗꯨ ꯂꯧꯅꯈꯤꯕꯗꯣ ꯁꯤꯗꯩꯗ ꯀꯕꯤꯁꯤꯅ, ꯑꯏꯕꯁꯤꯅꯁꯨ ꯑꯗꯨꯝ ꯍꯥꯏꯔꯦꯀꯣ꯫ ꯂꯥꯏꯒꯤ ꯅꯣꯡꯗꯝꯗꯒꯤ ꯍꯥꯏꯈ꯭ꯔꯤꯕ ꯏꯁꯤꯡ꯫ ꯑꯁꯤꯅ ꯑꯁꯨꯝ ꯑꯁꯨꯝ ꯀꯪꯊꯈ꯭ꯔꯕꯗ ꯆꯤꯡꯗ ꯁꯩꯗꯥꯡꯂꯝꯕꯁꯤꯡ ꯑꯗꯨꯒꯤ ꯃꯅꯨꯡꯗ ꯀꯥꯡꯕꯨ ꯈꯔꯅ ꯇꯝꯗ ꯈꯨꯟꯗꯥꯕ ꯍꯧꯈꯤꯑꯕ꯫ ꯃꯗꯒꯤ ꯆꯤꯡꯗ ꯂꯩꯍꯧꯕ ꯀꯥꯡꯕꯨꯗꯨꯅ ꯆꯤꯡꯃꯤ ꯑꯣꯏꯍꯧꯔꯦ꯫ ꯑꯗꯒꯤ ꯇꯝꯒꯤ ꯏꯁꯤꯡꯁꯦ ꯀꯪꯉꯦꯅ ꯇꯝꯄꯥꯛꯇ ꯀꯨꯝꯃꯛꯑꯒ ꯇꯝꯄꯥꯛꯇ ꯈꯨꯟꯗꯥꯔꯛꯈꯤꯕ ꯃꯤꯑꯣꯏꯁꯤꯡꯗꯣ, ꯃꯗꯨꯗꯨꯅ ꯇꯝꯃꯤ ꯑꯣꯏꯔꯛꯈꯤꯕꯅꯦꯕꯀꯣ꯫ ꯑꯗꯨꯅ ꯑꯩꯈꯣꯏꯒꯤ ꯆꯤꯡꯃꯤ ꯇꯝꯃꯤꯁꯦ ꯑꯃꯠꯇꯅꯤ, ꯈꯦꯠꯅꯕ ꯂꯩꯇꯦ, ꯏꯆꯤꯜ ꯏꯅꯥꯎꯅꯤ ꯍꯥꯏꯕꯗꯨꯕꯨꯅꯤꯀꯣ꯫ ꯁꯤꯗꯩꯁꯤꯗꯩꯗ ꯃꯇꯥꯡꯁꯤꯗ ꯀꯕꯤꯁꯤꯅ ꯐꯣꯡꯗꯣꯛꯏꯁꯦ꯫ ꯁꯛꯐꯝꯅ ꯀꯥꯎꯔꯒ ꯀꯥꯎꯏ ꯍꯥꯏꯕ ꯃꯤꯇꯩ ꯑꯍꯜ ꯂꯃꯟꯒꯤ ꯃꯤꯇꯩ ꯑꯍꯜ ꯂꯃꯟꯒꯤ ꯄꯥꯎꯔꯧꯒꯨꯝꯅ ꯃꯇꯝ ꯑꯃꯗꯤ ꯃꯐꯝꯒꯤ ꯃꯇꯨꯡ ꯏꯟꯅ ꯃꯤ ꯃꯤ ꯑꯗꯨꯒꯤ ꯄꯨꯛꯅꯤꯡ ꯋꯥꯈꯜ ꯍꯣꯡꯂꯛꯄ, ꯐꯤꯖꯦꯠ ꯆꯥꯛꯆꯥ, ꯁꯥꯖꯠ ꯂꯣꯟꯆꯠ ꯍꯣꯡꯂꯛꯄꯁꯤ ꯃꯤꯑꯣꯏꯕꯒꯤ ꯍꯧꯅꯁꯥꯅꯦꯕ꯫ ꯍꯣꯡꯂꯛꯇ꯭ꯔꯥꯅꯦ? ꯑꯉꯥꯡ ꯑꯣꯏꯔꯤꯉꯩ ꯃꯇꯝꯗ ꯅꯣꯏꯁꯨ ꯈꯜꯂꯝꯕ ꯋꯥꯈꯜꯗꯣ ꯍꯧꯖꯤꯛ ꯈꯜꯂꯛꯄ꯭ꯔꯥꯅꯦ? ꯑꯉꯥꯡ ꯑꯣꯏꯔꯤꯉꯩ ꯃꯇꯝꯗ ꯆꯥꯅꯤꯡꯉꯝꯕ, ꯆꯥꯔꯝꯕ ꯌꯦꯟꯁꯥꯡꯁꯤꯡꯗꯣ ꯍꯧꯖꯤꯛ ꯆꯥꯔꯛꯇꯦ ꯅꯠꯇ꯭ꯔꯥ? ꯄꯥꯝꯃꯝꯕ ꯗ꯭ꯔꯦꯁ ꯄꯥꯝꯃꯛꯇꯦ, ꯄꯥꯝꯃꯝꯕ ꯄꯣꯠ ꯆꯩ ꯀꯣ ꯄꯥꯝꯃꯛꯇꯦ, ꯇꯤꯟꯅꯔꯝꯕ ꯏꯃꯥꯟꯅꯕꯁꯤꯡ ꯇꯤꯟꯅꯔꯛꯇꯦ, ꯂꯣꯏꯅꯃꯛ ꯍꯣꯡꯉꯛꯑꯦꯕ ꯃꯐꯝ ꯃꯇꯝꯒꯤ ꯃꯇꯨꯡ ꯏꯟꯅ ꯅꯠꯇ꯭ꯔꯥ? ꯑꯗꯨꯃꯥꯏꯅ ꯂꯣꯏꯅꯃꯛ ꯍꯣꯡꯉꯛꯈꯤꯕꯅꯤ ꯁꯤꯅꯤꯀꯣ꯫ ꯑꯁꯤꯒꯨꯝꯕ ꯁꯛꯐꯝꯒꯤ ꯃꯇꯨꯡ ꯏꯟꯅ ꯄꯣꯛꯂꯛꯄ ꯑꯅꯧꯕ ꯋꯥꯈꯜ ꯑꯃꯗꯤ ꯁꯥꯖꯠ ꯂꯣꯟꯆꯠ ꯑꯁꯤꯅ ꯇꯝꯗ ꯇꯝꯗ ꯀꯨꯝꯂꯛꯄ ꯀꯥꯡꯂꯨꯞ ꯀꯥꯡꯂꯨꯞ ꯑꯗꯨꯒꯤ ꯁꯚ꯭ꯌꯇꯥꯗ ꯑꯅꯧꯕ ꯌꯥꯑꯣꯜ ꯑꯃ ꯂꯥꯛꯈꯤꯑꯕ꯫ ꯒ꯭ꯌꯥꯟ ꯇꯥꯔꯦꯀꯣ? ꯑꯗꯨꯃꯥꯏꯅ ꯇꯧꯗꯅ ꯃꯇꯝ ꯃꯇꯝꯗꯨꯒꯤ ꯃꯣꯗꯔꯅꯥꯏꯖꯦꯁꯟ, ꯁꯤꯚꯤꯂꯥꯏꯖꯦꯁꯟꯗꯨꯒꯤ ꯃꯇꯨꯡ ꯏꯟꯅ ꯑꯅꯧ ꯑꯅꯧꯕ ꯁꯨꯝ ꯁꯨꯝ ꯑꯣꯏꯔꯛꯑꯒ ꯁꯨꯝ ꯁꯨꯝ ꯍꯣꯡꯉꯛꯈꯤꯕꯗꯨꯒꯤ ꯋꯥꯔꯤꯅꯤꯀꯣ꯫ ꯑꯗꯨꯕꯨ ꯑꯩꯈꯣꯏ ꯑꯃꯠꯇꯅꯤ ꯁꯤꯅꯤ, ꯍꯧꯔꯛꯐꯝ ꯑꯃꯠꯇꯅꯤ꯫ ꯑꯗꯨꯒ ꯑꯁꯤꯒꯨꯝꯕ ꯑꯅꯧ ꯑꯅꯧꯕ ꯋꯥꯈꯜ ꯑꯁꯤꯒꯤ ꯂꯝꯖꯤꯡ ꯃꯇꯨꯡ ꯏꯟꯅ ꯆꯠꯊꯈ꯭ꯔꯤꯕ ꯂꯣꯟꯆꯠ ꯁꯥꯖꯠ ꯀꯌꯥꯁꯤꯅ ꯃꯅꯨꯡ ꯍꯨꯟꯖꯤꯟꯅ ꯌꯦꯡꯂꯨꯗꯕ ꯀꯅꯥꯒꯨꯝꯕꯒꯤ ꯃꯤꯠꯌꯦꯡꯗꯗꯤ ꯃꯈꯣꯏ ꯑꯁꯤꯕꯨ ꯏꯇꯣꯞ ꯇꯣꯞꯄ ꯀꯥꯡꯂꯨꯞ ꯑꯃ ꯑꯣꯏꯅꯁꯨ ꯎꯍꯜꯂꯦꯕꯀꯣ꯫ ꯑꯗꯨꯃꯥꯏꯅ ꯁꯨꯃꯥꯏꯅ ꯃꯅꯨꯡ ꯍꯨꯠꯆꯟꯅ ꯌꯦꯡꯉꯨꯗꯕ, ꯈꯪꯉꯨꯗꯕ ꯀꯣ, ꯍꯥꯏꯕꯗꯤ ꯂꯥꯏꯔꯤꯛ ꯂꯥꯏꯁꯨ ꯇꯝꯃꯨꯗꯕ, ꯄꯥꯔꯨꯗꯕ, ꯈꯪꯉꯨꯗꯕ ꯃꯤꯅꯗꯤ ꯆꯤꯡꯃꯤꯅ ꯑꯃꯅꯤ, ꯇꯝꯃꯤꯅ ꯑꯃꯅꯤ ꯍꯥꯏꯅ ꯇꯣꯉꯥꯟ ꯇꯣꯉꯥꯟꯅ ꯍꯥꯏꯕꯒꯤ ꯈꯟꯅꯕꯒꯤ ꯋꯥꯅꯤ꯫ ꯑꯗꯨꯕꯨ ꯑꯩꯈꯣꯏ ꯆꯤꯡꯃꯤ ꯇꯝꯃꯤ ꯍꯥꯏꯕꯁꯦ ꯑꯃꯠꯇꯅꯤ, ꯏꯆꯤꯜ ꯏꯅꯥꯎꯅꯤ ꯀꯣ, ꯆꯞ ꯃꯥꯟꯅꯩ ꯍꯥꯏꯕꯗꯨꯕꯨꯅꯤꯀꯣ ꯁꯤꯗꯩꯗ ꯑꯏꯕꯅ, ꯀꯕꯤꯁꯤꯅ ꯐꯣꯡꯗꯣꯛꯏꯁꯦ꯫ ꯑꯋꯣꯏꯕꯃꯛ ꯑꯁꯤꯒꯨꯝꯕ ꯃꯤꯠꯌꯦꯡ ꯑꯁꯤꯃꯛꯇꯤ ꯑꯩꯈꯣꯏ ꯈ꯭ꯋꯥꯏꯒꯤ ꯂꯥꯏꯕꯛ ꯊꯤꯕꯅꯦꯕꯀꯣ꯫ ꯍꯥꯏꯕꯗꯤ ꯆꯤꯡꯃꯤꯒ ꯇꯝꯃꯤꯒꯁꯦ ꯃꯥꯟꯅꯗꯦ, ꯈꯦꯠꯅꯩ꯫ ꯆꯤꯡꯃꯤꯅ ꯆꯤꯡꯃꯤꯅꯤ, ꯇꯝꯃꯤꯅ ꯇꯝꯃꯤꯅꯤ, ꯑꯩꯈꯣꯏ ꯃꯥꯟꯅꯗꯦ, ꯈꯦꯠꯅꯩ ꯍꯥꯏꯅ ꯍꯥꯏꯅ ꯈꯜꯂꯤꯕ ꯃꯤꯑꯣꯏ ꯀꯥꯡꯂꯨꯞꯁꯤꯡꯁꯦ, ꯑꯁꯤ ꯑꯩꯈꯣꯏꯒꯤ ꯂꯥꯏꯕꯛ ꯊꯤꯕꯅꯦꯕꯀꯣ꯫ ꯃꯣꯏꯅ ꯊꯤꯖꯤꯟ ꯍꯨꯝꯖꯤꯟꯕ ꯈꯪꯕ ꯋꯥꯠꯄꯗꯒꯤ ꯍꯥꯏꯔꯤꯕꯅꯦꯕ꯫ ꯌꯦꯡꯁꯤꯀꯣ ꯃꯊꯪꯒꯤ ꯄꯦꯔꯥꯒ꯭ꯔꯥꯐꯇ꯫ ꯑꯗꯨꯝꯅꯗꯤ ꯑꯣꯏꯔꯕꯗ ꯍꯧꯖꯤꯛ ꯑꯁꯤꯗ ꯍꯥꯏꯈ꯭ꯔꯤꯕ ꯀꯥꯡꯂꯨꯞ ꯑꯅꯤ ꯑꯁꯤꯒꯤ ꯂꯣꯟꯆꯠ ꯁꯥꯖꯠ ꯑꯃꯗꯤ ꯐꯤꯖꯦꯠ ꯆꯥꯛꯆꯥ ꯌꯦꯡꯂꯒ ꯀꯥꯡꯂꯨꯞ ꯑꯅꯤ ꯑꯁꯤꯕꯨ ꯃꯥꯟꯅꯩ ꯑꯃꯠꯇꯅꯤ ꯍꯥꯏꯒꯗꯕꯁꯤꯕꯨ ꯀꯗꯥꯏꯗꯅꯣ? ꯍꯥꯏꯕꯗꯤ ꯃꯃꯥꯡꯉꯩ ꯃꯇꯝꯗ ꯃꯥꯟꯅꯔꯝꯕ ꯇꯥꯔꯒꯁꯨ ꯍꯧꯖꯤꯛꯇꯤ ꯐꯤꯖꯦꯠ ꯆꯥꯛꯆꯥ ꯋꯥꯉꯥꯡ ꯁꯉꯥꯡ ꯂꯣꯏꯅꯃꯛ ꯍꯣꯡꯈ꯭ꯔꯦꯕꯀꯣ꯫ ꯍꯣꯡꯈꯤꯕꯗꯨꯅ ꯍꯧꯖꯤꯛ ꯑꯅꯧꯕ ꯍꯧꯔꯛꯏꯕ ꯑꯉꯥꯡꯁꯤꯡꯁꯤꯅꯗꯤ ꯆꯤꯡꯃꯤ ꯇꯝꯃꯤ ꯑꯃꯠꯇꯅꯤ, ꯏꯆꯤꯜ ꯏꯅꯥꯎ ꯑꯃꯠꯇꯅꯤ ꯍꯥꯏꯕꯁꯦ ꯀꯣ ꯍꯥꯏꯕ ꯉꯝꯗ꯭ꯔꯦꯕ꯫ ꯀꯣ ꯍꯥꯏꯒꯗꯧꯔꯤꯕꯁꯦ ꯀꯗꯥꯏꯗꯅꯣ? ꯍꯥꯏꯕ ꯉꯝꯗ꯭ꯔꯦ꯫ ꯁꯤꯁꯤꯕꯨꯅꯤꯀꯣ ꯍꯥꯏꯔꯤꯁꯦ꯫ ꯑꯋꯣꯏꯕꯃꯛꯁꯨ ꯖꯒꯠꯇ ꯂꯩꯔꯤꯕ ꯃꯤꯁꯤꯡ ꯑꯁꯤꯕꯨ ꯑꯅꯤ ꯁꯨꯅ ꯃꯥꯟꯅꯩ ꯑꯃꯠꯇꯅꯤ ꯍꯥꯏꯒꯗꯕꯁꯤ ꯍꯧꯖꯤꯛꯀꯤ ꯃꯇꯝꯗ ꯏꯔꯥꯏ ꯂꯥꯏꯕ ꯋꯥꯐꯝ ꯅꯠꯂꯛꯇ꯭ꯔꯕꯅꯦꯕ ꯀꯣ꯫ ꯍꯥꯏꯕꯗꯤ ꯑꯩꯈꯣꯏ ꯆꯤꯡꯃꯤꯒ ꯇꯝꯃꯤꯒꯁꯦ ꯃꯥꯟꯅꯩ, ꯏꯆꯤꯜ ꯏꯅꯥꯎꯅꯦꯅ ꯍꯥꯏꯕꯁꯦ ꯃꯃꯥꯡꯉꯩꯒꯤ ꯄꯥꯔꯤ ꯄꯨꯔꯤꯁꯤꯡꯁꯤꯅ ꯊꯥꯖꯔꯝꯕ ꯑꯈꯪꯕ ꯃꯤꯁꯤꯡꯁꯤꯅ ꯑꯃꯗꯤ ꯂꯥꯏꯔꯤꯛ ꯂꯥꯏꯁꯨ ꯐꯖꯅ ꯇꯝꯃꯕ ꯊꯤꯖꯤꯟ ꯍꯨꯝꯖꯤꯟꯕ ꯔꯤꯁꯥꯔꯁ ꯁ꯭ꯀꯣꯂꯔꯁꯤꯡꯁꯤꯅ ꯍꯥꯏꯔꯁꯨ, ꯑꯩꯈꯣꯏꯒꯤ ꯍꯧꯔꯛꯏꯕ ꯅꯍꯥꯔꯣꯜꯁꯤꯡꯁꯤꯅꯗꯤ ꯀꯩꯁꯨ ꯊꯥꯖꯗ꯭ꯔꯦꯕ ꯀꯣ, ꯊꯥꯖꯗ꯭ꯔꯦ꯫ ꯂꯣꯏꯅ ꯂꯣꯏꯅꯅ ꯍꯥꯏꯕꯗꯤ ꯆꯤꯡꯃꯤꯒ ꯇꯝꯃꯤꯒ ꯃꯥꯟꯅꯩ, ꯏꯆꯤꯜ ꯏꯅꯥꯎꯅꯤ ꯍꯥꯏꯔꯤꯕꯁꯤꯕꯨ ꯀꯗꯥꯏꯗꯅꯣ? ꯆꯤꯡꯃꯤ ꯇꯝꯃꯤꯗꯤ ꯂꯥꯏꯔꯗꯅ ꯑꯩꯈꯣꯏꯒꯤ ꯇꯝꯄꯥꯛꯁꯤꯗ ꯂꯩꯔꯤꯕ ꯑꯩꯈꯣꯏꯒꯤ ꯃꯩꯇꯩ ꯃꯁꯦꯜ ꯑꯃꯗꯤ ꯑꯩꯈꯣꯏꯒꯤ ꯆꯞ ꯃꯥꯟꯅꯕ ꯖꯥꯇꯤ ꯃꯁꯦꯜꯁꯤꯐꯥꯎꯗ ꯃꯤ ꯑꯃꯒ ꯃꯤ ꯑꯃꯒ ꯑꯃꯠꯇ ꯁꯛ ꯃꯥꯟꯅꯗꯦ, ꯐꯤꯖꯦꯠ ꯆꯥꯛꯆꯥ ꯋꯥꯉꯥꯡ ꯁꯉꯥꯡ ꯅꯠꯇ꯭ꯔꯥ? ꯑꯄꯥꯝꯕ ꯂꯣꯏ ꯈꯦꯠꯅꯩ꯫ ꯑꯗꯨꯅ ꯑꯩꯈꯣꯏ ꯀꯔꯝꯅ ꯃꯣꯏꯁꯤꯕꯨ ꯀꯣ, ꯆꯤꯡꯃꯤꯒ ꯇꯝꯃꯤꯒꯁꯤꯕꯨ ꯀꯔꯝꯍꯥꯏꯅ ꯏꯆꯤꯜ ꯏꯅꯥꯎꯅꯤ, ꯃꯔꯤ ꯃꯇꯥꯅꯤ ꯍꯥꯏꯒꯗꯣꯏꯅꯣ? ꯁꯤꯁꯤꯕꯨꯅꯤꯀꯣ ꯁꯤꯗꯩꯗ ꯃꯥꯅ ꯐꯣꯡꯗꯣꯛꯅꯤꯡꯉꯤꯁꯦ꯫ ꯑꯇꯩꯒꯤ ꯋꯥꯗꯤ ꯂꯥꯏꯈ꯭ꯔꯗꯨꯅ ꯃꯥꯕꯨ ꯊꯥ 10 ꯅꯥꯎꯄꯨꯗꯨꯅ ꯍꯦꯛ ꯄꯣꯛꯄꯤꯔꯛꯏꯕ ꯃꯃꯥ ꯑꯗꯨꯒ ꯃꯆꯥꯒ ꯑꯃꯠꯇꯅꯤ, ꯃꯥꯟꯅꯩ ꯀꯔꯝꯅ ꯍꯥꯏꯁꯤꯒꯦꯕꯀꯣ꯫ ꯊꯥ 10 ꯅꯥꯎꯄꯨꯗꯨꯅ ꯄꯣꯛꯂꯛꯏꯕ ꯃꯃꯥꯗꯨꯒ ꯃꯆꯥꯗꯨꯒꯐꯥꯎꯗ ꯃꯥꯟꯅꯗꯦꯕ ꯅꯠꯇ꯭ꯔꯥ? ꯃꯥꯟꯅꯗꯦ꯫ ꯑꯗꯨꯅ ꯑꯩꯈꯣꯏ ꯃꯤꯑꯣꯏꯕ ꯍꯥꯏꯕꯁꯦ ꯑꯗꯨꯝ ꯁꯛꯐꯝꯗꯤ ꯈꯦꯠꯅꯕꯗꯤ ꯑꯗꯨꯝ ꯁꯣꯏ ꯁꯣꯏꯗꯅ ꯂꯩꯒꯅꯤ꯫ ꯒ꯭ꯌꯥꯟ ꯇꯥꯏꯀꯣ? ꯁꯛꯐꯝꯗꯤ ꯑꯃ ꯈꯦꯠꯅꯕ ꯂꯩꯒꯅꯤ, ꯑꯗꯨꯕꯨ ꯆꯤꯡꯃꯤ ꯇꯝꯃꯤꯁꯦ ꯑꯃꯠꯇꯅꯤ, ꯏꯆꯤꯜ ꯏꯅꯥꯎꯅꯤ ꯍꯥꯏꯕꯗꯨꯕꯨꯅꯤꯀꯣ ꯃꯥꯅ ꯐꯣꯡꯗꯣꯛꯏꯁꯦ꯫ ꯃꯥꯒꯤ ꯒꯔꯚꯗꯒꯤ ꯍꯧꯅ ꯁꯛꯇ ꯆꯨꯗ ꯁꯑꯣꯡꯗ ꯁꯥꯗꯥꯗ ꯃꯆꯥꯗꯨꯅ ꯃꯃꯥꯒ ꯄꯨꯡꯈꯦꯟ ꯈꯦꯟꯅꯅ ꯑꯗꯨꯝ ꯂꯥꯛꯂꯕꯅꯦꯕ꯫ ꯒ꯭ꯌꯥꯟ ꯇꯥꯏꯀꯣ? ꯑꯗꯨꯝ ꯈꯦꯟꯅꯅ ꯂꯥꯛꯂꯕꯅꯦ꯫ ꯑꯗꯨꯃꯛꯄꯨ ꯃꯁꯤꯗ ꯎꯔꯤꯕ ꯈꯦꯟꯅꯕ ꯃꯥꯟꯅꯗ꯭ꯔꯤꯕꯁꯤꯒꯤ ꯑꯌꯥꯝꯕꯗꯤ ꯀꯨꯔꯥꯡꯕꯥꯅꯅꯤ, ꯃꯄꯥꯟꯊꯣꯡꯒꯤ ꯀꯨꯌꯣꯝꯗꯇꯅꯤ, ꯃꯅꯨꯡꯒꯤ ꯑꯣꯏꯕ ꯃꯄꯨꯡ ꯑꯣꯏꯕ ꯋꯥꯐꯝ ꯍꯥꯏꯕꯗꯤ ꯏꯗꯗꯤ ꯈꯦꯟꯅꯕ ꯀꯔꯤꯁꯨ ꯂꯩꯇꯦ, ꯂꯩꯕ ꯅꯠꯇꯦ, ꯑꯃꯠꯇꯅꯦꯕꯀꯣ꯫ ꯍꯥꯏꯔꯤꯕ ꯃꯃꯥ ꯑꯃꯠꯇꯒꯤ ꯒꯔꯚꯅꯨꯡꯗꯒꯤ ꯄꯣꯛꯂꯛꯄ ꯃꯆꯥꯁꯤꯡ ꯑꯃꯗꯤ ꯀꯣ, ꯃꯃꯥ ꯑꯃꯒꯤ ꯒꯔꯚꯅꯨꯡꯗꯒꯤ ꯄꯣꯛꯂꯛꯄ ꯃꯆꯥꯁꯤꯡ, ꯍꯥꯏꯕꯗꯤ ꯃꯆꯤꯟ ꯃꯅꯥꯎ ꯑꯃꯗꯤ ꯃꯃꯥꯒ ꯃꯆꯥꯒ ꯐꯥꯎꯗ ꯁꯛ ꯃꯥꯟꯅꯗꯦꯕ꯫ ꯑꯗꯨꯕꯨ ꯍꯥꯏꯔꯤꯕ ꯃꯥꯟꯅꯗ꯭ꯔꯤꯕꯁꯤꯗꯤ ꯃꯄꯥꯟꯊꯣꯡꯒꯤ ꯀꯨꯔꯥꯡꯕꯥꯟ, ꯃꯄꯥꯟꯊꯣꯡꯒꯤ ꯎꯟꯁꯥꯁꯤꯗ ꯈꯛꯇꯅꯤ ꯈꯦꯠꯅꯍꯜꯂꯤꯁꯦ꯫ ꯃꯅꯨꯡꯗꯗꯤ ꯈꯦꯠꯅꯕ ꯑꯃ ꯐꯥꯎꯕ ꯂꯩꯇꯦ꯫ ꯃꯃꯥꯒ ꯃꯆꯥꯒ ꯃꯆꯤꯟ ꯃꯅꯥꯎꯁꯤꯡꯒ ꯈꯦꯠꯅꯕ ꯑꯃꯠꯇ ꯂꯩꯇꯦ꯫ ꯑꯗꯨꯅ ꯑꯩꯈꯣꯏꯒꯤ ꯆꯤꯡꯃꯤ ꯇꯝꯃꯤ ꯍꯥꯏꯕꯁꯤꯁꯨ ꯃꯄꯥꯟꯊꯣꯡꯒꯤ ꯀꯨꯔꯥꯡꯕꯥꯟ, ꯁꯦꯠꯂꯤꯕ ꯗ꯭ꯔꯦꯁ, ꯋꯥꯉꯥꯡ ꯁꯉꯥꯡ ꯀꯣ, ꯀꯨꯆꯨ ꯀꯨꯃꯦꯟꯁꯤ ꯅꯠꯇ ꯈꯦꯠꯅꯍꯟꯕꯅꯤ꯫ ꯑꯗꯨꯕꯨ ꯃꯅꯨꯡꯒꯤ ꯑꯣꯏꯕ ꯏꯗꯗꯤ ꯈꯦꯠꯅꯕ ꯑꯃ ꯐꯥꯎꯕ ꯂꯩꯇꯦ꯫ ꯆꯤꯡꯃꯤꯒ ꯇꯝꯃꯤꯒ ꯑꯃꯠꯇꯅꯤ, ꯏꯆꯤꯜ ꯏꯅꯥꯎꯅꯤ ꯍꯥꯏꯕꯗꯨꯕꯨꯅꯤꯀꯣ ꯃꯇꯥꯡꯁꯤꯗ ꯀꯕꯤꯁꯤꯅ ꯐꯣꯡꯗꯣꯛꯅꯤꯡꯉꯤꯕꯁꯦ꯫ ꯃꯊꯪꯗ ꯌꯦꯡꯁꯤ꯫ ꯃꯇꯧ ꯑꯁꯨꯝꯅ ꯉꯁꯤ ꯄ꯭ꯔꯤꯊꯤꯕꯤꯒꯤ ꯃꯤꯄꯨꯝ ꯈꯨꯗꯤꯡꯃꯛꯅ ꯇꯝꯖꯅꯤꯡꯉꯥꯏ ꯑꯣꯏꯅ ꯂꯩꯔꯤꯕ ꯆꯥꯎꯈꯠꯂꯕ ꯑꯃꯦꯔꯤꯀꯥꯒꯤ ꯂꯣꯟꯆꯠ ꯁꯥꯖꯠ, ꯁꯪꯁꯀ꯭ꯔꯤꯇꯤ ꯑꯃꯗꯤ ꯁꯚ꯭ꯌꯇ꯭ꯌꯥ ꯑꯁꯤ ꯕ꯭ꯔꯤꯇꯦꯟꯗ ꯂꯩꯔꯤꯕ ꯏꯪꯂꯤꯁꯁꯤꯡꯒ ꯈꯦꯠꯅꯗꯕ ꯅꯠꯇ꯭ꯔꯤꯑꯕ꯫ ꯑꯃꯨꯛꯀ ꯍꯟꯅ ꯄꯥꯒꯦꯀꯣ꯫ ꯃꯇꯧ ꯑꯁꯨꯝꯅ ꯉꯁꯤ ꯄ꯭ꯔꯤꯊꯤꯕꯤꯒꯤ ꯃꯤꯄꯨꯝ ꯈꯨꯗꯤꯡꯃꯛꯅ ꯇꯝꯖꯅꯤꯡꯉꯥꯏ ꯑꯣꯏꯅ ꯂꯩꯔꯤꯕ ꯆꯥꯎꯈꯠꯂꯕ ꯑꯃꯦꯔꯤꯀꯥꯒꯤ ꯂꯣꯟꯆꯠ ꯁꯥꯖꯠ, ꯁꯪꯁꯀ꯭ꯔꯤꯇꯤ ꯑꯃꯗꯤ ꯁꯚ꯭ꯌꯇ꯭ꯌꯥ ꯑꯁꯤ ꯕ꯭ꯔꯤꯇꯦꯟꯗ ꯂꯩꯔꯤꯕ ꯏꯪꯂꯤꯁꯁꯤꯡꯒ ꯈꯦꯠꯅꯗꯕ ꯅꯠꯇ꯭ꯔꯤꯑꯕ꯫ ꯅꯦꯛꯁꯇ, ꯑꯗꯨꯕꯨ ꯍꯥꯏꯈ꯭ꯔꯤꯕ ꯑꯃꯦꯔꯤꯀꯥꯟꯁꯤꯡ ꯑꯁꯤꯕꯨ ꯑꯩꯈꯣꯏꯅ ꯏꯪꯂꯤꯁꯀꯤ ꯏ ꯅꯠꯇꯦ, ꯀꯔꯝ ꯍꯥꯏꯁꯤꯒꯦ? ꯒ꯭ꯌꯥꯟ ꯇꯥꯔꯦꯀꯣ? ꯉꯁꯤ ꯑꯩꯈꯣꯏꯒꯤ ꯃꯤꯠ ꯑꯁꯤꯗ ꯇꯣꯉꯥꯟꯅ ꯃꯤ ꯀꯥꯡꯂꯨꯞ ꯑꯃꯒꯨꯝꯅ ꯎꯔꯤꯕ ꯑꯃꯦꯔꯤꯀꯥꯟꯁꯤꯡ ꯑꯁꯤꯁꯨ ꯈ꯭ꯔꯤꯁꯀꯤ ꯆꯍꯤꯆꯥ 16 ꯁꯨꯔꯛꯄꯒꯤ ꯑꯗꯨꯋꯥꯏꯗ ꯏꯪꯔꯥꯖꯤ ꯍꯥꯏꯔꯤꯕ ꯀꯥꯡꯂꯨꯞ ꯑꯁꯤꯒꯤ ꯃꯃꯥ ꯄꯣꯛꯅꯐꯝ ꯂꯝꯗꯝ ꯕ꯭ꯔꯤꯇꯦꯟꯗ ꯄꯣꯛꯄ ꯃꯐꯝ ꯑꯗꯨꯗꯒꯤ ꯆꯥꯎꯈꯤꯕ ꯕ꯭ꯔꯤꯇꯤꯁꯀꯤ ꯑꯁꯦꯡꯕ ꯏꯒꯤ ꯃꯤꯑꯣꯏ ꯀꯌꯥ ꯈꯨꯠꯁꯦꯝ ꯂꯩꯁꯦꯝꯗꯨꯅ ꯈꯨꯟꯗꯥꯈꯤꯕ ꯑꯊꯧꯕꯁꯤꯡ ꯑꯗꯨꯒꯤ ꯑꯁꯦꯡꯕ ꯆꯥꯔꯣꯟ ꯁꯨꯔꯣꯟ ꯉꯥꯛꯇ ꯅꯠꯇ꯭ꯔꯥ ꯁꯤꯅꯤ꯫ ꯒ꯭ꯌꯥꯟ ꯇꯥꯔꯦꯀꯣ? ꯑꯣꯀꯦ, ꯁꯤꯐꯥꯎ ꯂꯣꯏꯁꯤꯜꯂꯁꯤꯀꯣ꯫ ꯃꯊꯪꯒꯤ ꯀ꯭ꯂꯥꯁꯇ ꯑꯃꯨꯛ ꯊꯦꯡꯅꯔꯁꯤ꯫ Okay, all of you, thanks.